ꯑꯍꯥꯟꯕꯃꯛꯇꯗ ꯃꯌꯥꯝ ꯄꯨꯝꯅꯃꯛꯄꯨ ꯆꯦꯅꯦꯜ ꯑꯁꯤꯒꯤ ꯃꯥꯏꯀꯩꯗꯒꯤ ꯊꯣꯏꯕꯤ ꯀꯩꯁꯥꯝꯅ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯃꯤꯅꯥꯛꯁꯤ ꯂꯥꯏꯁ꯭ꯔꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯄꯥꯈꯪ ꯑꯔꯤꯕ ꯑꯣꯏꯕꯗ ꯅꯠꯇꯅ ꯃꯁꯛꯇꯨꯁꯨ ꯀꯣꯂꯤꯡ ꯁꯨꯖꯥ ꯃꯥꯜꯂꯤ, ꯃꯁꯛꯇꯨ ꯊꯤꯃꯟꯕꯅ ꯅꯨꯄꯤꯁꯨ ꯐꯪꯗꯦ꯫ ꯍꯥꯏꯔꯨ ꯍꯥꯏꯔꯨ ꯅꯨꯄꯤ ꯈꯨꯗꯤꯡ ꯑꯃꯠꯇ ꯌꯥꯕꯤꯔꯛꯇꯕꯁꯤꯗ ꯍꯜꯂꯛꯄꯤ ꯑꯣꯏꯅ ꯀꯣꯏꯔꯝꯃꯤ꯫ ꯇꯥꯊꯣꯟꯅ, "ꯄꯤꯁꯛ, ꯅꯆꯥꯅꯨꯄꯥꯗꯣ ꯈꯔ ꯉꯥꯡ ꯁꯛ ꯇꯧꯀꯣ, ꯅꯠꯇ꯭ꯔꯕꯗꯤ ꯃꯤꯒꯤ ꯐꯤꯃꯟꯗꯣ ꯈꯨꯜꯂꯛꯄ ꯁꯣꯏꯔꯣꯏ꯫" ꯄꯤꯁꯛ ꯀꯔꯤꯝꯇ ꯈꯟꯗꯅ ꯑꯁꯨꯝꯅ ꯈꯨꯝꯂꯛꯏ, "ꯏꯆꯦ, ꯃꯥꯒꯤ ꯃꯥꯒꯤ ꯊꯣꯛꯄ ꯑꯄꯥꯝꯕꯗꯣ ꯑꯗꯨꯝ ꯇꯧꯖꯔꯅꯤꯗ꯫ ꯃꯁꯛꯃꯛꯅ ꯊꯤꯕꯗꯒꯤ ꯊꯤꯖꯤꯜꯂꯤ꯫ ꯁꯤꯗꯕꯨ ꯀꯅꯥꯒꯤ ꯂꯩꯁꯥꯕꯤꯅ ꯃꯥꯕꯨ ꯅꯄꯛꯇꯣꯏꯅꯣꯕ? ꯃꯧ ꯑꯣꯏꯔꯁꯨ ꯑꯃꯕꯨ ꯄꯨꯁꯤꯜꯂꯛꯂꯕꯗꯤ ꯌꯥꯔꯦꯗ꯫" ꯇꯥꯊꯣꯠ ꯃꯊꯕꯥꯛ ꯌꯩꯗꯨꯅ, "ꯏꯁ, ꯄꯤꯁꯛ, ꯑꯣꯟꯊꯣꯛꯏꯗ꯫ ꯅꯆꯥꯗꯣ ꯄꯥꯈꯪ ꯀꯣꯟꯁꯦꯡꯅꯤꯅꯦ꯫" "ꯀꯣꯟꯁꯦꯡ ꯑꯣꯏꯔꯁꯨ ꯏꯆꯦ, ꯁꯛꯅꯕꯨ ꯊꯤꯔꯗꯤ ꯅꯨꯄꯤꯁꯨ ꯑꯗꯨꯝ ꯐꯪꯗ꯭ꯔꯦꯗꯨꯅꯤ꯫" "ꯀꯔꯤꯒꯤ ꯐꯪꯂꯣꯏꯗꯧꯔꯤꯕꯅꯣ? ꯑꯩ ꯂꯩꯔꯤꯗꯅ, ꯅꯨꯄꯤꯒꯤ ꯅꯨꯄꯤ ꯉꯥꯛꯇꯅꯤ꯫ ꯏꯆꯥꯅ ꯃꯤꯒꯤ ꯐꯤꯃꯟ ꯈꯨꯟꯕꯗꯣ ꯑꯩꯈꯣꯏꯒꯤꯁꯨ ꯃꯥꯏ ꯁꯣꯛꯀꯗꯧꯔꯤꯕꯅꯤ꯫" ꯄꯤꯁꯛ ꯈꯪꯅꯤꯡꯅ, "ꯅꯠꯇꯦ ꯏꯆꯦ, ꯍꯥꯏꯔꯤꯁꯤꯕꯨ, ꯅꯨꯄꯤꯒ ꯂꯩꯕ꯭ꯔꯣ? ꯑꯩꯈꯣꯏꯒꯤ ꯇꯤꯃꯨ ꯂꯩꯃꯨ ꯃꯥꯟꯕꯁꯤꯗ ꯂꯩꯕꯤꯌꯨ ꯌꯥꯔꯛꯀꯗ꯭ꯔꯣ?" "ꯀꯔꯤꯒꯤ ꯂꯩꯇꯅꯤ? ꯑꯩ ꯇꯧꯒꯦ ꯌꯦꯡꯉꯨ꯫ ꯍꯌꯦꯡꯃꯛ ꯍꯦꯛꯇ ꯆꯠꯇꯨꯅ ꯏꯆꯤꯜ ꯏꯅꯥꯎ ꯅꯨꯄꯤ ꯍꯥꯏꯔꯨꯁꯤ꯫" "ꯏꯆꯦ, ꯅꯆꯥꯅꯨꯄꯥꯒꯤ ꯃꯁꯛꯁꯤ ꯎꯕꯗ ꯑꯃꯨꯛ ꯈꯪꯈꯤꯗꯅ ꯅꯨꯄꯤꯗꯨꯅ ꯀꯩꯁꯨ ꯌꯥꯔꯛꯑꯣꯏꯗ꯫ ꯅꯪꯅ ꯄꯥꯡꯈꯟꯗ ꯈꯟꯖꯤꯜꯂꯤ꯫ ꯑꯩ ꯇꯧꯒꯦꯅꯦ꯫ ꯅꯍꯥꯟꯃꯨꯛꯁꯨ ꯏꯆꯦ ꯇꯧꯒꯦ, ꯏꯆꯦ ꯇꯧꯒꯦ ꯍꯥꯏꯔꯒ ꯑꯍꯥꯟꯕ ꯎꯅꯍꯟꯕꯗꯨꯗ ꯏꯆꯥꯒꯤ ꯁꯛ ꯐꯖꯕꯁꯤ ꯎꯕꯗ ꯅꯨꯄꯤꯗꯣ ꯋꯥꯟꯊꯈꯤꯕꯗꯒꯤ ꯂꯥꯏꯀꯠꯅꯕꯗꯣ, ꯃꯗꯨꯒꯤ ꯊꯧꯗꯣꯛꯇꯨ ꯏꯆꯦ ꯑꯩ ꯍꯧꯖꯤꯛꯐꯥꯎ ꯀꯥꯎꯗ꯭ꯔꯤ꯫" "ꯑꯄꯪꯕꯤ, ꯑꯐꯕ ꯊꯕꯛ ꯇꯧꯕꯗꯕꯨ ꯈꯨꯗꯛꯇ ꯃꯥꯏ ꯄꯥꯛꯀꯗ꯭ꯔꯣ? ꯍꯟꯖꯤꯟ ꯍꯟꯖꯤꯟ ꯍꯣꯠꯅꯔꯒ ꯃꯥꯏ ꯄꯥꯛꯀꯗꯧ ꯅꯠꯇ꯭ꯔꯣ? ꯃꯁꯤꯗꯤꯕ ꯃꯀꯣꯛꯁꯤ ꯊꯤ ꯍꯥꯟꯕ꯭ꯔꯥ ꯀꯩꯅꯣꯝ ꯇꯧꯏꯅꯦ꯫" ꯄꯤꯁꯛꯀ ꯇꯥꯊꯣꯠꯀꯁꯤ ꯃꯧ ꯃꯁꯦꯜꯅꯤ꯫ ꯇꯥꯊꯣꯠꯅ ꯈꯔ ꯃꯤꯠꯁꯤꯡ ꯅꯥꯁꯤꯡꯏ, ꯄꯤꯁꯛꯅ ꯈꯔ ꯄꯪꯖꯩ꯫ ꯑꯅꯤꯁꯤ ꯌꯥꯝꯅ ꯅꯨꯡꯁꯤꯅꯩ꯫ ꯑꯌꯨꯛꯇꯨ ꯂꯨꯈꯣꯏꯒꯤꯗ ꯆꯥꯛ ꯆꯥꯅꯕꯅꯤ, ꯃꯣꯔꯥꯝꯕꯁꯨ ꯌꯥꯎꯏ꯫ ꯏꯟꯁꯥꯡ ꯊꯣꯡꯕ ꯂꯣꯏꯁꯤꯜꯂꯛꯄꯒꯤꯗꯨꯗ ꯃꯣꯔꯥꯝꯕ ꯅꯣꯛꯈꯤ ꯅꯣꯛꯈꯤ ꯇꯦꯡꯀꯣꯠ ꯑꯃ ꯄꯥꯏꯗꯨꯅ ꯆꯪꯁꯤꯜꯂꯛꯂꯒ ꯍꯥꯏ, "ꯏꯇꯥꯎ ꯇꯦꯝꯕ, ꯏꯟꯁꯥꯡꯗꯨ ꯃꯨꯟꯁꯨ ꯃꯨꯜꯂꯕꯅꯤꯅ, ꯑꯩꯈꯣꯏ ꯆꯥꯗ꯭ꯔꯤꯉꯩꯗ ꯐꯠ ꯑꯃꯨꯛꯇ ꯊꯤꯟꯗꯣꯛꯄꯤꯔꯨꯒꯦ꯫ ꯇꯦꯡꯀꯣꯠꯁꯤꯗ ꯈꯤꯇ ꯀꯣꯠꯊꯕꯤꯔꯛꯎꯕ꯫" ꯇꯦꯝꯕ ꯃꯃꯤꯠꯇꯨ ꯄꯩꯅ ꯌꯦꯡꯂꯒ, "ꯅꯥꯕ ꯏꯕꯣ, ꯉꯁꯥꯏꯗꯒꯤ ꯍꯨꯃꯥꯡ ꯑꯣꯔꯣꯔꯣ ꯇꯥꯕ ꯃꯈꯩ ꯃꯩꯅꯥꯛꯁꯤꯗ ꯐꯝꯗꯨꯅ ꯈꯥꯕꯩ ꯑꯣꯠꯂꯤꯕ ꯑꯩꯐꯥꯎ ꯏꯌꯥꯁꯤꯗ ꯌꯦꯟ ꯃꯇꯨꯝ ꯑꯃꯐꯥꯎ ꯃꯍꯥꯎ ꯇꯪꯗ꯭ꯔꯤ꯫ ꯑꯗꯨꯒ ꯅꯪꯅ ꯐꯪꯁꯨ ꯐꯪꯂꯣꯏꯗꯕ ꯅꯇꯨ ꯍꯜꯂꯛꯄꯤꯗꯨꯒꯤ ꯍꯥꯟꯅ ꯊꯤꯜꯂꯨꯒꯦ ꯀꯥꯏꯗꯨꯗꯤ ꯈꯔ ꯍꯦꯟꯃꯟꯗ꯭ꯔꯣ?" ꯂꯨꯈꯣꯏꯅ ꯃꯇꯦꯡ ꯄꯥꯡꯁꯤꯜꯂꯛꯏ꯫ "ꯈꯤꯇ ꯅꯠꯇꯦ, ꯌꯥꯝ ꯍꯦꯟꯃꯜꯂꯤ, ꯍꯦꯟꯃꯜꯂꯕꯅꯤ꯫ ꯃꯥꯅꯗꯤ ꯂꯧꯗꯧꯔꯝꯅꯤ ꯁꯥꯗꯅ ꯀꯣꯏꯖꯔꯤꯕ ꯑꯃꯗꯨꯅꯗꯤ ꯁꯨꯝꯗꯠꯄ ꯌꯥꯕ ꯃꯈꯩ ꯁꯨꯝꯗꯠꯂꯝꯃꯒ ꯍꯨꯟꯗꯣꯛꯇꯣꯏ ꯉꯥꯏ ꯂꯩꯔꯤꯁꯦ ꯃꯥꯅꯗꯤ ꯈꯪꯖꯗ꯭ꯔꯤꯕ ꯒꯙꯥꯅꯤꯅ꯫" ꯃꯣꯔꯥꯝꯕꯅ, "ꯍꯣꯏꯁꯦ, ꯍꯣꯏꯁꯦ, ꯍꯥꯏꯅꯤꯡꯕ ꯃꯈꯩ ꯍꯥꯏꯖꯧꯁꯦ, ꯑꯩ ꯀꯩꯁꯨ ꯁꯥꯎꯕꯤꯗꯦ꯫ ꯑꯗꯣ ꯁꯦ, ꯏꯟꯁꯥꯡꯗꯣ ꯈꯤꯇ ꯀꯣꯜꯂꯣꯕ꯫ ꯑꯩ ꯐꯠ ꯆꯠꯇꯨꯅ ꯄꯤꯔꯨꯒꯦ꯫ ꯆꯥꯛ ꯆꯥꯔꯝꯈꯤꯅꯨꯀꯣ, ꯏꯟꯁꯥꯡ ꯊꯤꯜꯂꯛꯀꯦ ꯍꯥꯏꯔꯝꯕꯅꯦꯕ꯫" ꯇꯦꯝꯕ ꯃꯣꯔꯥꯝꯕꯗꯒꯤ ꯇꯦꯡꯀꯣꯠꯇꯨ ꯂꯧꯗꯨꯅ ꯈꯥꯕꯩꯗꯨꯅ ꯏꯟꯁꯥꯡꯗꯨ ꯒꯣꯔꯣ ꯒꯣꯔꯣ ꯑꯣꯠꯈꯥꯏꯗꯨꯅ ꯍꯥꯞꯅ ꯍꯥꯞꯅ, "ꯑꯩꯈꯣꯏ ꯆꯥꯕ ꯆꯥꯗꯕ ꯅꯇꯨ ꯐꯪꯉꯣꯏꯗꯧꯕꯤꯗꯣ ꯆꯥꯔꯗꯤ ꯌꯥꯔꯦ ꯅꯠꯇ꯭ꯔꯣ?" ꯃꯣꯔꯥꯝꯕ ꯅꯣꯛꯈꯤ ꯅꯣꯛꯈꯤ, "ꯍꯣꯏ, ꯑꯗꯨꯃꯛꯅꯦ ꯑꯩꯅ ꯈꯜꯂꯤꯕꯁꯤꯁꯨ꯫ ꯃꯥꯗ ꯃꯕꯨꯛ ꯊꯜꯂꯕꯗꯤ ꯑꯩ ꯆꯥꯗ꯭ꯔꯕꯁꯨ ꯌꯥꯔꯦ꯫" ꯂꯨꯈꯣꯏꯅ, "ꯁꯩꯇ ꯅꯣꯔꯣꯛ ꯇꯥꯅꯤ, ꯌꯦꯡꯅꯤꯡꯗꯕꯅ!" ꯃꯣꯔꯥꯝꯕ ꯇꯥꯕꯤꯗꯦ꯫ ꯇꯦꯝꯕꯗꯒꯤ ꯏꯟꯁꯥꯡ ꯑꯊꯣꯡꯕ ꯌꯥꯎꯕ ꯇꯦꯡꯀꯣꯠꯇꯨ ꯂꯧꯗꯨꯅ ꯄ꯭ꯔꯞ ꯄ꯭ꯔꯞ ꯊꯣꯛꯈꯤ꯫ ꯂꯨꯈꯣꯏꯅ ꯂꯥꯎꯏ, "ꯄ꯭ꯔꯞ ꯄ꯭ꯔꯞ ꯂꯥꯎꯀꯣ, ꯆꯥꯛ ꯂꯥꯝꯃꯕꯅꯤ!" ꯂꯩꯀꯥꯏꯅꯤ꯫ ꯃꯣꯔꯥꯝꯕ ꯁꯪꯕꯥꯅꯕꯤꯒꯤ ꯌꯨꯝ ꯇꯝꯅ ꯍꯥꯊꯨ ꯍꯥꯊꯨ ꯂꯥꯛꯏ꯫ ꯌꯨꯝꯗꯗꯤ ꯆꯪꯂꯛꯇꯦ꯫ ꯊꯣꯡꯒꯥꯜ ꯀꯣꯟꯊꯣꯡ ꯃꯌꯥꯗꯨꯗ ꯁꯪꯕꯥꯅꯕꯤꯒꯤ ꯃꯆꯥꯅꯨꯄꯤ ꯍꯩꯅꯨ ꯇꯔꯦꯡ ꯑꯗꯨ ꯃꯃꯥꯟꯅꯕꯤ ꯑꯃꯒ ꯈꯨꯂꯣꯛꯄꯤ ꯁꯥꯟꯅꯗꯨꯅ ꯂꯩꯔꯝꯃꯤ꯫ ꯃꯣꯔꯥꯝꯕꯅ ꯍꯥꯏ, "ꯍꯩꯅꯨ, ꯅꯣꯏ ꯏꯃꯥꯗꯨ ꯑꯩ ꯂꯥꯛꯍꯧꯏ ꯍꯥꯏꯗꯅ ꯑꯝꯇ ꯍꯥꯏꯔꯨꯁꯨ ꯆꯠ꯫" ꯍꯩꯅꯨ ꯇꯔꯦꯡ ꯆꯣꯔꯤ ꯃꯅꯞꯇꯨ ꯊ꯭ꯔꯨꯠ ꯂꯥꯎꯅ ꯆꯤꯡꯈꯠꯂꯒ ꯈꯨꯝꯃꯤ, "ꯉꯝꯃꯔꯣꯏ, ꯉꯝꯃꯔꯣꯏ, ꯃꯤ ꯁꯥꯟꯅꯩꯁꯤ ꯎꯗ꯭ꯔꯣ?" "ꯍꯩꯃꯥ, ꯐꯠ ꯆꯠꯂꯣꯅꯦ, ꯏꯟꯁꯥꯡ ꯄꯤꯔꯝꯒꯦ ꯇꯧꯅꯤ, ꯑꯩ ꯊꯦꯡꯉꯦꯕ꯫" ꯍꯩꯅꯨ ꯇꯔꯦꯡꯗꯨ ꯃꯆꯤꯟꯗ ꯃꯨꯔꯨꯝ ꯃꯨꯔꯨꯝ ꯁꯣꯟꯗꯨꯅ ꯐꯝꯂꯝꯕꯗꯒꯤ ꯍꯧꯒꯠꯇꯨꯅ ꯌꯨꯝꯂꯣꯝꯗ ꯆꯪꯈꯤ꯫ ꯃꯃꯥꯒꯤ ꯅꯥꯛꯇ ꯄ꯭ꯔꯞ ꯄ꯭ꯔꯞ ꯂꯥꯛꯇꯨꯅ ꯍꯥꯏꯔꯛꯏ, "ꯏꯃꯥ, ꯅꯣꯏ ꯅꯨꯄꯥ ꯁꯟ ꯁꯖꯤꯛ ꯃꯥꯟꯕꯗꯣ ꯅꯥꯎꯕꯅꯦ, ꯊꯣꯔꯛꯑꯣꯌꯦ꯫" ꯁꯪꯕꯥꯅꯕꯤ ꯃꯆꯥꯗ ꯆꯩ, "ꯏꯃꯥ ꯁꯥꯕꯤ, ꯅꯪ ꯀꯣ, ꯅꯪ ꯑꯉꯥꯡ ꯅꯠꯇꯒꯨꯝ ꯍꯅꯨ ꯍꯟꯊꯤꯒꯤ ꯋꯥꯁꯦ ꯌꯥꯝ ꯉꯥꯡꯕ꯭ꯔꯩꯕꯨ, ꯆꯩ ꯆꯥꯖꯅꯤ꯫" ꯍꯩꯅꯨ ꯇꯔꯦꯡ ꯃꯆꯤꯟꯗꯨ ꯐꯠ ꯄꯣꯝꯊꯣꯛꯇꯨꯅ ꯈꯨꯝꯃꯤ, "ꯑꯩꯗꯤ ꯇꯜꯂꯤꯀꯣ꯫ ꯏꯃꯥ, ꯑꯁꯤꯒꯤ ꯂꯥꯏꯃꯨ ꯃꯥꯟꯕ ꯅꯨꯄꯥꯁꯤꯗ ꯄꯥꯕ ꯀꯧꯕ ꯑꯩ ꯉꯝꯃꯣꯏ꯫" ꯄꯤꯇ꯭ꯔꯨꯛ ꯍꯦꯛ ꯄꯤꯛꯈꯩ ꯉꯥꯡꯂꯛꯂꯤꯕ ꯋꯥꯗꯨꯗ ꯁꯪꯕꯥꯅꯕꯤ ꯃꯌꯥ ꯆꯤꯛꯇꯨꯅ ꯍꯥꯏ, "ꯌꯥꯝ ꯈꯪꯉꯤꯗ, ꯅꯪ ꯃꯉꯥꯏꯔꯦꯕ꯫" ꯍꯩꯅꯨ ꯇꯔꯦꯡ ꯇꯐꯤꯡ ꯇꯐꯤꯡ ꯃꯈꯣꯡ ꯃꯆꯥꯗꯨ ꯊꯥꯡꯗꯨꯅ ꯆꯠꯅ ꯆꯠꯅ ꯍꯥꯏꯔꯝꯃꯤ, "ꯃꯤꯅ ꯍꯥꯏꯔꯗꯤ ꯈꯪ ꯇꯥꯕ꯫ ꯃꯤ ꯂꯣꯏꯅ ꯍꯥꯏ, ꯏꯃꯥꯗꯤ ꯑꯁꯤꯒꯤ ꯂꯥꯏꯃꯨ ꯃꯥꯟꯕꯁꯤꯗ ꯂꯩꯔꯅꯤꯅ꯫ ꯑꯩꯁꯨ ꯏꯃꯥꯅ ꯂꯥꯏꯃꯨꯗ ꯂꯩꯔꯗꯤ ꯄꯥꯕ ꯀꯧꯗꯣꯏꯅꯦ ꯍꯥꯏꯅꯦ꯫" ꯁꯪꯕꯥꯅꯕꯤ ꯃꯊꯟꯇ ꯍꯥꯏꯖꯩ, "ꯑꯩꯕꯨ ꯑꯁꯦꯡꯕꯒꯤ ꯑꯁꯤꯗ ꯇꯥꯗꯧꯔ ꯖꯥꯠꯂꯣ? ꯇꯟꯗꯤ ꯇꯟꯈ꯭ꯔꯦꯗ ꯃꯁꯛꯇꯨꯒ꯫" ꯁꯪꯕꯥꯅꯕꯤ ꯃꯄꯥꯜꯗ ꯊꯣꯛꯂꯛꯏ꯫ ꯊꯣꯡꯒꯥꯜꯗ ꯃꯣꯔꯥꯝꯕꯅ ꯂꯦꯞꯂꯤꯕꯗꯨ ꯎꯏ꯫ ꯇꯍꯥ ꯇꯍꯥ ꯂꯥꯛꯏ꯫ ꯌꯧꯔꯦ꯫ ꯃꯣꯔꯥꯝꯕ ꯃꯈꯨꯠꯇ ꯄꯥꯏꯔꯤꯕ ꯏꯟꯁꯥꯡ ꯇꯦꯡꯀꯣꯠꯇꯨ ꯁꯪꯕꯥꯅꯕꯤꯗ ꯄꯤ꯫ ꯁꯪꯕꯥꯅꯕꯤꯁꯨ ꯂꯧꯁꯤꯜꯂꯤ꯫ "ꯅꯪꯒꯤ ꯏꯟꯁꯥꯡꯁꯤ ꯉꯥꯏꯕꯗ ꯆꯔꯤ ꯇꯠꯇꯧꯔꯦ ꯑꯩꯗꯤ꯫" "ꯑꯩꯁꯨ ꯅꯪ ꯆꯥꯛ ꯂꯥꯝꯃꯝꯃꯅꯤꯅ ꯍꯦꯛ ꯃꯨꯟꯕꯒ ꯄ꯭ꯔꯞ ꯊꯤꯜꯂꯛꯏꯅꯤ꯫" ꯁꯪꯕꯥꯅꯕꯤꯅ, "ꯑꯗꯨꯗꯤ ꯑꯩꯁꯨ ꯆꯪꯈ꯭ꯔꯒꯦ, ꯅꯪꯁꯨ ꯆꯠꯂꯨ꯫ ꯆꯥꯛ ꯆꯥꯔꯨꯈꯤꯒꯦ꯫ ꯑꯩꯈꯛ ꯉꯥꯏꯔꯦ, ꯏꯃꯥꯒ ꯍꯩꯅꯨꯒꯗꯤ ꯉꯁꯥꯏꯅ ꯆꯥꯈ꯭ꯔꯕꯅꯤ꯫" "ꯆꯪꯉꯨ, ꯆꯪꯉꯨ꯫ ꯑꯗꯣ ꯅꯪ ꯍꯟꯗꯛ ꯄꯥꯎ ꯌꯥꯝ ꯇꯥꯏꯀꯣ, ꯀꯔꯟ ꯇꯧꯖꯅꯨ, ꯑꯩ ꯁꯥꯎꯖꯔꯛꯀꯅꯤ꯫" "ꯑꯦ, ꯑꯩꯅ ꯀꯔꯤ ꯇꯧꯔꯗꯅ?" "ꯅꯍꯥꯟꯁꯨ ꯅꯨꯄꯥ ꯑꯃꯒ ꯆꯠꯃꯤꯟꯅꯈꯤ ꯍꯥꯏ, ꯎꯍꯧꯕ ꯃꯤꯅ ꯑꯩꯉꯣꯟꯗ ꯇꯝꯂꯛꯂꯕꯅꯤ꯫" ꯁꯪꯕꯥꯅꯕꯤ ꯐꯠ ꯁꯥꯎꯔꯞ ꯇꯧꯅ ꯈꯨꯝꯃꯤ, "ꯃꯤꯅ ꯇꯝꯕ ꯄꯥꯎ ꯁꯨꯝ ꯊꯥꯖꯗꯣꯏꯔꯣ? ꯑꯩꯁꯨ ꯃꯤꯅꯤ꯫ ꯃꯔꯨꯞ ꯃꯄꯥꯡ ꯂꯩꯌꯦ꯫ ꯅꯣꯡ ꯐꯥꯗꯣꯛ ꯊꯕꯛ ꯏꯪꯈꯥꯡ ꯆꯠꯄ ꯈꯣꯠꯄꯗ ꯏꯁꯨꯡ ꯏꯃꯥꯟꯅꯕ ꯊꯦꯡꯅꯕ ꯍꯥꯏꯁꯦ ꯍꯧꯅ ꯁꯥꯅꯤ꯫" ꯃꯣꯔꯥꯝꯕ ꯁꯪꯕꯥꯅꯕꯤꯅ ꯁꯥꯎꯒꯠꯂꯛꯄꯗꯨꯗ ꯇꯞꯊꯔꯛꯇꯨꯅ ꯊꯦꯝꯃꯤ, "ꯅꯪꯅꯗꯤ ꯆꯨꯝꯅ ꯃꯔꯨꯞꯅꯦꯅ ꯆꯠꯃꯤꯟꯅꯔꯤꯕ ꯑꯎꯕ ꯃꯤꯅꯗꯤ ꯅꯪꯕꯨ ꯂꯥꯟꯅ ꯈꯜꯂꯤ꯫ ꯑꯗꯨꯒꯤ ꯑꯩꯅ ꯁꯨꯝ ꯅꯨꯡꯉꯥꯏꯇꯗꯨꯅ ꯍꯥꯏꯕꯅꯤ꯫ ꯁꯥꯎꯔꯅꯨ꯫" ꯁꯪꯕꯥꯅꯕꯤ ꯄꯦꯠꯊꯔꯛꯇꯨꯅ, "ꯑꯩꯈꯣꯏꯗꯤ ꯍꯜꯂꯛꯄꯤꯅꯤ꯫ ꯑꯩꯈꯣꯏꯅ ꯇꯧꯕ ꯊꯕꯛꯇꯤ ꯃꯤꯁꯤꯡꯁꯤꯅ ꯆꯨꯝꯅ ꯇꯧꯕꯤꯕ ꯅꯠꯇꯦ꯫ ꯑꯩꯈꯣꯏꯗꯤ ꯄꯥꯞꯀꯤ ꯃꯁꯛꯅꯤ꯫ ꯁꯪꯁꯥꯔꯁꯤꯗ ꯍꯤꯡꯍꯩꯕ ꯌꯥꯕ ꯅꯠꯇꯦ꯫" "ꯍꯩꯃꯥ, ꯑꯋꯣꯏꯕꯃꯛꯀꯤꯁꯨ ꯁꯥꯎꯈ꯭ꯔꯦꯗꯅ ꯁꯤꯗꯤ꯫ ꯆꯠꯂꯣ ꯌꯥꯔꯦ꯫" ꯁꯤ ꯍꯥꯏꯔꯝ ꯁꯪꯕꯥꯅꯕꯤ ꯌꯨꯝꯂꯣꯝꯗ ꯄ꯭ꯔꯞ ꯄ꯭ꯔꯞ ꯆꯪꯈꯤ꯫ ꯃꯣꯔꯥꯝꯕ ꯉꯥꯏꯍꯥꯛꯇꯤ ꯂꯦꯞꯂꯝꯃꯤ, ꯀꯨꯏꯅꯗꯤ ꯂꯩꯔꯝꯗ꯭ꯔꯦ, ꯍꯟꯈ꯭ꯔꯦ꯫ ꯃꯊꯪꯒꯤ ꯅꯨꯃꯤꯠꯅꯤ꯫ ꯃꯆꯤꯟ ꯃꯅꯥꯎ ꯑꯅꯤꯗꯨ ꯑꯌꯨꯛꯇꯨꯗ ꯆꯟꯗꯟ ꯆꯋꯥ ꯁꯤꯠ ꯅꯥꯟꯅ ꯊꯤꯟꯗꯨꯅ ꯑꯆꯥ ꯑꯊꯛ ꯄꯨꯗꯨꯅ ꯃꯧ ꯍꯥꯏꯕ ꯂꯥꯛꯏ꯫ ꯇꯥꯊꯣꯠꯀꯤ ꯃꯄꯥꯝꯂꯣꯝꯗꯅꯤ ꯂꯥꯛꯂꯤꯕꯗꯨ꯫ ꯇꯥꯊꯣꯠꯀ ꯈꯪꯅꯕ ꯃꯤꯅꯤ꯫ ꯊꯣꯡꯒꯥꯜ ꯆꯪꯂꯛꯄꯗꯨꯗ ꯄꯤꯁꯛꯅ ꯇꯞꯅ ꯍꯥꯏꯔꯛꯏ, "ꯏꯆꯦ, ꯌꯥꯕꯨ ꯌꯥꯔꯛꯀꯗ꯭ꯔꯣ? ꯏꯆꯥꯒꯤ ꯈꯨꯊꯤ ꯂꯥꯛꯊꯤꯗꯨꯒ ꯑꯩꯗꯤ ꯃꯤꯍꯨꯜꯒꯁꯤ ꯁꯨꯗ꯭ꯔꯦ꯫" "ꯅꯠꯇꯦ ꯏꯆꯦ, ꯅꯆꯥ ꯑꯊꯤꯕꯗꯨꯒꯤ ꯅꯨꯄꯤ ꯍꯥꯏꯕ ꯂꯥꯛꯏ ꯀꯩꯒꯤꯅꯣ ꯀꯥꯏꯅ ꯁꯨꯝꯖꯤꯠ ꯄꯥꯏꯔꯒ ꯇꯥꯜꯂꯗꯤ ꯀꯝꯗꯧꯅꯤ? ꯑꯩꯗꯤ ꯀꯝꯂꯥꯛꯁꯤ ꯅꯤꯛꯄꯕꯨ ꯍꯧꯔꯦꯗ꯫" "ꯅꯨꯡꯉꯥꯏꯈꯤꯗ꯭ꯔꯦꯗ ꯄꯤꯁꯛ, ꯅꯪꯗ ꯇꯨꯃꯤꯟ ꯂꯩꯌꯣ, ꯑꯩ ꯊꯣꯛꯄ ꯇꯧꯒꯦ ꯍꯥꯏꯔꯦꯗꯅ꯫ ꯍꯣꯔꯦꯟ ꯆꯩ ꯆꯥꯔꯁꯨ ꯏꯆꯦꯅ ꯂꯣꯏꯅ ꯆꯥꯎꯀꯣ, ꯏꯆꯦꯅ ꯂꯣꯏꯅ ꯁꯤꯟꯕꯅꯤ꯫ ꯃꯁꯤ ꯆꯕꯦꯡ ꯆꯕꯦꯡ ꯉꯥꯡꯕ꯭ꯔꯩꯕꯨ꯫ ꯅꯥꯄꯤ ꯃꯔꯛꯁꯤꯗ ꯅꯝꯁꯤꯜꯂ ꯊꯅꯝꯅꯤꯀꯣ꯫" ꯄꯤꯁꯛ ꯇꯨꯃꯤꯟ ꯂꯩꯈ꯭ꯔꯦ꯫ ꯑꯌꯨꯛ ꯑꯉꯟꯕꯗꯨꯗ ꯇꯥꯊꯣꯠꯅ ꯏꯊꯥ ꯊꯥꯖꯗꯅ ꯂꯥꯛꯄꯗꯨꯗ ꯅꯨꯡꯁꯤꯇꯣꯝꯕꯤ ꯅꯣꯛꯇꯨꯅ ꯇꯔꯥꯝ ꯇꯔꯥꯝ ꯀꯧꯁꯤꯜꯂꯤ꯫ "ꯏꯆꯦ, ꯑꯌꯨꯛꯁꯤꯗ ꯑꯣꯟꯊꯣꯛꯅ ꯊꯥꯖꯈꯤꯗ꯭ꯔꯦꯗ, ꯀꯥꯈꯠꯄꯤꯔꯛꯑꯣ꯫" ꯇꯥꯊꯣꯠ ꯅꯣꯛꯃꯤ ꯅꯣꯛꯃꯤ ꯀꯥꯈꯠꯂꯛꯏ꯫ ꯄꯤꯁꯛꯇꯤ ꯏꯄꯥꯏ ꯊꯕꯥꯏ ꯍꯧꯏ, ꯃꯃꯥꯡꯊꯛ ꯈꯨꯊꯤꯕ ꯌꯥꯎꯈ꯭ꯔꯦ, ꯑꯗꯨꯅ ꯃꯁꯥꯗꯨ ꯄꯪꯄꯥꯗ ꯄꯥꯈꯠꯆꯩ꯫ ꯅꯨꯡꯁꯤꯇꯣꯝꯕꯤꯅ ꯐꯤꯗꯥ ꯊꯥꯗꯨꯅ ꯑꯅꯤꯗꯨ ꯐꯝꯍꯜꯂꯤ꯫ ꯅꯨꯡꯁꯤꯇꯣꯝꯕꯤꯅ ꯃꯃꯥꯡ ꯑꯣꯏꯔꯞ ꯑꯅꯤꯗꯨꯒꯤ ꯃꯥꯡꯗ ꯃꯣꯔꯥ ꯊꯥꯗꯨꯅ ꯐꯝꯃꯤ꯫ "ꯁꯦ, ꯁꯦ, ꯑꯉꯥꯡꯁꯤꯡꯒꯤ ꯑꯆꯥ ꯑꯊꯛ ꯈꯔ ꯄꯨꯔꯛꯄꯅꯤ, ꯂꯧꯁꯤꯜꯂꯨꯁꯦ꯫" "ꯄꯨꯔꯛꯇ꯭ꯔꯁꯨ ꯌꯥꯕꯁꯤꯗ ꯀꯔꯤꯒꯤ ꯄꯨꯔꯛꯂꯤꯕꯅꯣ?" "ꯅꯨꯡꯁꯤꯇꯣꯝꯕꯤ, ꯅꯪꯕꯨ ꯅꯆꯥꯅꯨꯄꯤ ꯉꯥꯛꯇ ꯑꯣꯏꯈꯤꯗꯥꯏꯅꯦ?" "ꯃꯥꯅꯤ, ꯃꯥꯅꯤ, ꯏꯆꯦ, ꯅꯨꯄꯤ ꯉꯥꯛꯇ ꯃꯉꯥꯅꯤ, ꯑꯃꯈꯛꯇꯤ ꯃꯌꯨꯝ ꯄꯥꯟꯈ꯭ꯔꯦ꯫ ꯑꯍꯜꯗꯣ, ꯑꯇꯩꯗꯤ ꯂꯩꯔꯤ꯫" ꯇꯥꯊꯣꯠ ꯅꯣꯛꯃꯤ ꯅꯣꯛꯃꯤ꯫ "ꯏꯆꯦꯅ ꯂꯥꯛꯂꯤꯕꯁꯤ ꯑꯇꯩꯒꯤ ꯅꯠꯇꯦꯅꯦꯍꯦ ꯅꯪꯕꯨ꯫" "ꯀꯔꯤꯒꯤꯅꯣ ꯏꯆꯦ? ꯍꯦꯛꯇ ꯍꯥꯏꯕꯤꯌꯨ꯫" "ꯇꯨ ꯇꯨ, ꯑꯩꯒꯤ ꯅꯥꯀꯟꯗ ꯐꯝꯂꯤꯕꯁꯤ ꯏꯅꯥꯎꯅꯨꯄꯥꯒꯤ ꯅꯨꯄꯤꯅꯤ꯫ ꯑꯩꯒꯤ ꯏꯅꯥꯎꯅꯨꯄꯤ꯫ ꯃꯆꯥꯅꯨꯄꯥ ꯑꯅꯤ ꯄꯣꯛꯄꯅꯤ, ꯑꯇꯣꯝꯕꯗꯨꯗꯤ ꯅꯨꯄꯤ ꯊꯤꯔꯦ꯫ ꯃꯆꯥꯒ ꯌꯥꯎꯈ꯭ꯔꯦ, ꯑꯍꯜꯗꯨꯗꯤ ꯊꯤꯗ꯭ꯔꯤ꯫ ꯅꯨꯄꯤ ꯑꯉꯥꯡ ꯄꯨꯁꯤꯜꯂꯛꯑꯣ ꯍꯥꯏꯕꯁꯦ ꯃꯥꯒꯤ ꯃꯆꯥꯁꯤꯗ ꯌꯥꯕ ꯀꯧꯕ ꯂꯩꯇ꯭ꯔꯦ꯫ ꯑꯗ ꯑꯩꯈꯣꯏꯅ ꯑꯣꯏꯅ ꯍꯦꯛꯇ ꯊꯤꯕꯤꯔꯒꯦ ꯍꯥꯏꯗꯅ ꯅꯅꯥꯛꯇ ꯆꯦꯜꯂꯛꯂꯤꯕꯁꯤꯅꯤ꯫" ꯅꯨꯡꯁꯤꯇꯣꯝꯕꯤ ꯚꯥꯞ ꯇꯥꯕ ꯉꯝꯗꯦ ꯍꯥꯏ꯫ "ꯏꯆꯦ, ꯑꯩꯕꯨ ꯚꯥꯞ ꯑꯃ꯫" "ꯍꯦꯔꯥ, ꯅꯪꯁꯨ ꯚꯥꯞ ꯇꯥꯈꯤꯗ꯭ꯔꯦ꯫ ꯅꯆꯥꯅꯨꯄꯤ ꯃꯔꯤꯗꯨꯗꯒꯤ ꯑꯃꯗꯤ ꯏꯃꯧ ꯑꯣꯏꯖꯔꯒꯦ ꯍꯥꯏꯗꯅ ꯍꯥꯏꯕ ꯂꯥꯛꯂꯤꯕꯅꯤꯅꯦ ꯑꯩꯈꯣꯏꯒꯤꯁꯦ꯫" ꯅꯨꯡꯁꯤꯇꯣꯝꯕꯤ ꯅꯣꯛꯊꯣꯔꯛꯇꯨꯅ ꯈꯨꯝꯃꯤ꯫ "ꯏꯍꯦ, ꯑꯗꯨꯒꯤ ꯑꯣꯏꯔꯦ, ꯑꯩꯗꯤ ꯀꯔꯤꯅꯣ ꯈꯜꯂꯨꯔꯦꯗꯅ꯫" ꯄꯤꯁꯛ ꯋꯥ ꯉꯥꯡꯗꯦ, ꯇꯨꯃꯤꯟ ꯂꯩ꯫ ꯅꯣꯛꯇ ꯌꯥꯗ ꯗꯟꯗꯤꯗ ꯈꯖꯤꯛꯇꯤ ꯅꯣꯛꯏ꯫ ꯇꯥꯊꯣꯠꯅ ꯃꯈꯥ ꯇꯥꯏ꯫ "ꯑꯗꯨ ꯅꯨꯡꯁꯤꯇꯣꯝꯕꯤ, ꯅꯪꯕꯨ ꯀꯔꯤ ꯈꯜꯂꯤꯒꯦ? ꯏꯆꯥꯗꯣ ꯆꯍꯤꯕꯨꯗꯤ ꯈꯔ ꯂꯩꯁꯤꯜꯂꯤ, ꯑꯗꯨꯕꯨ ꯊꯕꯛ ꯏꯪꯈꯥꯡ ꯁꯨꯕ ꯅꯣꯝꯕꯒꯗꯤ ꯐꯈ꯭ꯔꯕ ꯖꯥꯠꯅꯤ꯫ ꯊꯕꯛꯇ ꯃꯥꯏ ꯑꯣꯟꯁꯤꯜꯂꯤꯉꯩ, ꯁꯦꯜ ꯇꯥꯟꯅꯕ ꯍꯣꯠꯅꯔꯤꯉꯩ, ꯅꯨꯄꯤ ꯑꯉꯥꯡ ꯊꯤꯕꯒꯤ ꯋꯥꯈꯜꯗꯨꯃ ꯃꯉꯣꯟꯗ ꯂꯩꯇ꯭ꯔꯕꯅꯤ꯫" ꯅꯨꯡꯁꯤꯇꯣꯝꯕꯤ ꯉꯥꯏꯍꯥꯛ ꯈꯜꯂꯒ ꯈꯨꯝꯃꯤ꯫ "ꯑꯩꯒꯤꯕꯨꯗꯤ ꯌꯥꯏꯌꯦ, ꯑꯗ ꯏꯆꯥꯁꯤꯡꯒꯤ ꯋꯥ ꯇꯥꯗ꯭ꯔꯗꯤ ꯄꯥꯎꯈꯨꯝ ꯄꯤꯕ ꯉꯝꯗꯦ꯫ ꯑꯗꯨꯒ ꯏꯆꯦꯍꯣꯏꯅ ꯅꯃꯧ ꯑꯣꯏꯕ ꯄꯥꯝꯂꯤꯕꯁꯤꯅ ꯀꯔꯝꯕꯅ ꯑꯣꯏꯒꯗꯣꯏꯅꯣ? ꯍꯧꯖꯤꯛ ꯂꯩꯔꯤꯕꯁꯤꯗꯤ ꯏꯆꯥꯅꯨꯄꯤ ꯃꯔꯤꯅꯤ꯫ ꯃꯁꯛ ꯊꯤꯕ ꯐꯖꯕꯗꯨꯗꯤ ꯑꯩꯈꯣꯏ ꯀꯩꯁꯨ ꯈꯟꯗꯦ꯫ ꯌꯨꯝ ꯀꯣꯏꯕ ꯍꯩꯕ ꯑꯃ ꯅꯪꯅ ꯈꯜꯂꯒ ꯁꯤꯃꯅ ꯐꯩꯌꯦꯗꯣ ꯑꯩꯈꯣꯏꯁꯨ ꯑꯗꯨꯝ ꯌꯥꯔꯦ꯫ ꯑꯍꯨꯝꯁꯨꯕꯤꯗꯨꯅ ꯈꯔꯗꯤ ꯆꯪꯈꯣꯜꯂꯤ, ꯃꯁꯛꯄꯨꯗꯤ ꯀꯌꯥ ꯌꯧꯕ ꯑꯣꯏꯗꯦ꯫ ꯑꯗꯨ ꯑꯣꯏꯅ ꯍꯥꯏꯕꯒ ꯂꯣꯏꯕ ꯅꯪꯗꯦ, ꯇꯨꯃꯤꯟ ꯂꯩꯔꯝꯕ ꯄꯤꯁꯛꯅ ꯁꯠ ꯍꯦꯛꯇ ꯈꯨꯝꯂꯛꯏ꯫ "ꯏꯍꯦ, ꯏꯍꯦ, ꯏꯍꯦ, ꯀꯥꯏꯗꯦ, ꯀꯥꯏꯗꯦ꯫ ꯑꯩꯈꯣꯏꯒꯤꯗꯤ ꯀꯔꯤꯝꯇ ꯍꯦꯛ ꯀꯥꯏꯗꯦ꯫ ꯑꯊꯤꯕ ꯃꯁꯦꯜ ꯑꯗꯨꯝ ꯄꯨꯡꯕꯥ ꯁꯦꯝꯕ ꯀꯥꯏꯗꯦ꯫ ꯑꯗꯨꯅ ꯍꯦꯟꯅ ꯆꯥꯟꯅꯕ ꯍꯥꯏꯗꯨ ꯊꯣꯛꯂꯅꯤ꯫" ꯇꯥꯊꯣꯠ ꯈꯨꯅꯤꯡꯅ ꯒꯛ ꯃꯅꯥꯎꯅꯨꯄꯤꯗ ꯊꯤꯜꯂꯤ꯫ ꯅꯣꯛꯁꯤꯟꯅꯗꯨꯅ ꯋꯥꯗꯨꯃꯨꯛ ꯃꯥꯅ ꯁꯦꯝꯗꯣꯔꯛꯏ꯫ "ꯑꯩꯒꯤ ꯏꯅꯥꯎꯁꯦ ꯃꯁꯥꯒꯤ ꯑꯣꯏꯅ ꯋꯥ ꯈꯔ ꯉꯥꯡꯕ ꯍꯩꯖꯗꯕꯅꯤ꯫ ꯑꯐꯕ ꯃꯁꯦꯜ ꯄꯨꯡꯕꯥ ꯁꯦꯝꯕ ꯍꯥꯏꯒꯗꯧꯕꯗꯨꯗ ꯑꯊꯤꯕ ꯑꯣꯏꯅ ꯍꯦꯛ ꯍꯥꯏꯈ꯭ꯔꯦ꯫ ꯅꯪ ꯂꯥꯟꯅ ꯈꯟꯅꯨꯀꯣ, ꯅꯨꯡꯁꯤꯇꯣꯝꯕꯤ꯫" "ꯈꯟꯗꯦꯗ ꯏꯆꯦ, ꯑꯁꯤꯒꯤꯕꯨ ꯀꯔꯤꯒꯤ ꯈꯟꯗꯣꯏꯅꯣ?" ꯅꯨꯡꯁꯤꯇꯣꯝꯕꯤ ꯃꯥꯁꯨ ꯇꯔꯥꯏꯕ ꯅꯠꯇꯦ ꯍꯥꯏꯕ ꯂꯥꯛꯂꯤꯉꯩꯁꯤꯗ ꯃꯆꯥ ꯃꯌꯥꯝꯗꯒꯤ ꯈꯔ ꯊꯤꯇꯛ ꯇꯧꯕ ꯃꯆꯥ ꯑꯍꯨꯝꯁꯨꯕꯤ ꯇꯃꯨꯕꯤꯁꯤ ꯄꯤꯁꯤꯟꯈ꯭ꯔꯒꯦ ꯈꯟ ꯃꯥꯁꯨ ꯍꯥꯏꯍꯧꯔꯤꯕꯅꯤ꯫ ꯇꯥꯊꯣꯠꯅ, "ꯑꯗꯣ ꯅꯨꯡꯁꯤꯇꯣꯝꯕꯤ, ꯏꯃꯧ ꯑꯣꯏꯗꯣꯏꯗꯨꯅꯗꯤ ꯌꯥꯔꯛꯀꯗ꯭ꯔꯥ ꯋꯥꯐꯝꯁꯦ?" ꯅꯨꯡꯁꯤꯇꯣꯝꯕꯤꯁꯨ ꯐꯠ ꯈꯨꯝꯗꯣꯛꯈꯤ, "ꯌꯥꯔꯛꯀꯅꯤ, ꯌꯥꯔꯛꯀꯅꯤ꯫ ꯃꯌꯨꯝ ꯄꯥꯟꯅꯤꯡꯕꯅ ꯈ꯭ꯔꯣꯛ ꯈ꯭ꯔꯣꯛ ꯈꯣꯠꯂꯕꯅꯤ꯫ ꯅꯨꯄꯥ ꯐꯪꯗ ꯂꯩꯔꯕꯅꯤ꯫ ꯌꯥꯔꯛꯀꯅꯤ꯫" ꯍꯥꯏꯈꯣꯏ ꯍꯥꯏꯗꯣꯛꯂꯨꯔꯒ ꯃꯔꯩꯗꯣ ꯑꯃꯨꯛ ꯈꯪꯆꯤꯛ ꯆꯤꯛꯇꯨꯅ ꯑꯃꯨꯛ ꯁꯦꯝꯗꯣꯔꯛꯏ꯫ "ꯑꯩꯅ ꯍꯥꯏꯗꯤ ꯆꯍꯤ ꯃꯇꯥꯡ ꯆꯞ ꯆꯥꯔꯦ꯫ ꯃꯃꯥ ꯑꯩꯅ ꯍꯥꯏꯕ ꯋꯥꯗ ꯍꯤꯛꯇꯣꯛꯂꯣꯏ ꯍꯥꯏꯒꯦ ꯇꯧꯕꯅꯤ꯫ ꯑꯗ ꯋꯥ ꯉꯥꯡꯕ ꯍꯩꯇꯕꯁꯤꯗ ꯀꯗꯥꯏ ꯀꯗꯥꯏꯗꯒꯤ ꯋꯥꯅꯣ ꯍꯦꯛꯇ ꯆꯤꯟꯁꯤꯗꯒꯤ ꯍꯥꯏꯗꯣꯛꯈ꯭ꯔꯦ꯫" ꯇꯥꯊꯣꯠꯅ, "ꯌꯥꯏꯗ, ꯌꯥꯏꯗ, ꯀꯥꯏꯗꯦ꯫ ꯋꯥ ꯉꯥꯡꯕꯗ ꯍꯩꯇꯕ ꯑꯅꯤ꯫ ꯍꯧꯖꯤꯛꯇꯤ ꯏꯁꯣꯔꯁꯤꯅꯅꯦ ꯉꯥ ꯏꯁꯦꯟ ꯑꯣꯏꯍꯟꯒꯗꯧꯔꯦꯗꯅ꯫ ꯑꯗꯣ ꯏꯃꯧ ꯑꯣꯏꯗꯣꯏꯗꯣ ꯃꯁꯛ ꯑꯝꯇꯗꯤ ꯌꯦꯡꯈꯤꯒꯦ꯫ ꯂꯥꯛꯂꯒ ꯃꯁꯛ ꯈꯪꯗ ꯍꯟꯈꯤꯕꯗꯨꯗꯤ ꯅꯨꯡꯉꯥꯏꯇꯦ꯫" "ꯍꯣꯏꯅꯦ ꯏꯆꯦ, ꯑꯩꯁꯨ ꯉꯁꯥꯏꯗꯒꯤ ꯋꯥꯔꯤꯗ ꯚꯥꯞꯀ ꯑꯣꯏꯔꯨꯗꯦ꯫ ꯆꯥꯒ ꯊꯛꯈꯤꯁꯤ, ꯑꯩ ꯆꯥ ꯂꯣꯜꯍꯜꯂꯛꯀꯦ꯫ ꯅꯃꯧ ꯃꯁꯛ ꯈꯪꯕ ꯑꯣꯏꯅ ꯈꯨꯠꯁꯨ ꯌꯦꯡꯕꯤꯈ꯭ꯔꯣ꯫" ꯁꯪꯕꯥꯅꯕꯤ ꯃꯥꯅ ꯀꯣꯏꯔꯤꯕ ꯅꯨꯄꯥꯁꯤ ꯑꯅꯤꯅꯤ, ꯑꯃꯅ ꯃꯣꯔꯥꯝꯕ, ꯑꯃꯅ ꯄꯥꯝꯍꯩꯕ꯫ ꯄꯥꯝꯍꯩꯕꯁꯤꯅ ꯀꯥ ꯍꯦꯟꯅ ꯐꯖꯔꯨꯗ꯭ꯔꯒꯁꯨ ꯃꯣꯔꯥꯝꯕꯗꯒꯤꯗꯤ ꯃꯥꯅ ꯈꯔ ꯌꯦꯡꯕ ꯌꯥꯏ꯫ ꯃꯥꯗꯤ ꯄꯥꯈꯪ ꯅꯠꯇꯦ, ꯅꯨꯄꯤ ꯊꯤꯔꯦ꯫ ꯑꯗꯨꯕꯨ ꯃꯥꯁꯨ ꯁꯪꯕꯥꯅꯕꯤꯒꯨꯝꯅ ꯅꯨꯄꯤ ꯈꯥꯏꯅꯗꯨꯅ ꯂꯩꯕ ꯅꯨꯄꯥ ꯑꯃꯈꯛꯅꯤ꯫ ꯅꯨꯡꯊꯤꯜꯒꯤ ꯃꯇꯝꯅꯤ꯫ ꯁꯪꯕꯥꯅꯕꯤ ꯃꯣꯔꯥꯝꯕꯕꯨ ꯀꯩꯊꯦꯜꯗ ꯄꯨꯗꯨꯅ ꯃꯥꯅ ꯑꯄꯥꯝꯕ ꯄꯣꯠ ꯂꯩꯍꯜꯂꯤ꯫ ꯃꯣꯔꯥꯝꯕꯁꯨ ꯑꯗꯨꯝ ꯂꯩ꯫ ꯁꯪꯕꯥꯅꯕꯤꯅ ꯁꯤꯃ ꯄꯥꯝꯃꯤ, ꯁꯤꯃ ꯆꯥꯅꯤꯡꯉꯤ ꯍꯥꯏꯕꯗ ꯄꯤꯕꯅ ꯍꯦꯛꯇ ꯍꯥꯜꯂꯤ꯫ ꯑꯁꯤꯃꯛꯅꯁꯨ ꯃꯁꯛ ꯊꯤꯔꯕꯁꯨ ꯊꯤꯅ ꯁꯪꯕꯥꯅꯕꯤꯅ ꯃꯣꯔꯥꯝꯕꯕꯨ ꯊꯥꯗꯣꯛꯇ꯭ꯔꯤꯕꯅꯤ꯫ ꯁꯪꯕꯥꯅꯕꯤ ꯐꯤ ꯌꯣꯟꯕꯤ ꯑꯃꯒꯤ ꯃꯅꯥꯛꯇ ꯆꯪꯗꯨꯅ ꯑꯄꯥꯝꯕ ꯐꯤ ꯈꯜꯂꯤ꯫ ꯍꯪꯒꯥꯝ ꯃꯄꯥꯜ ꯃꯆꯨꯒꯤ ꯃꯣꯏꯔꯥꯡ ꯐꯤꯖꯜ ꯍꯛꯄꯗꯨꯃ ꯃꯁꯥꯗ ꯊꯣꯛ ꯏꯟꯁꯤꯟꯗꯨꯅ ꯃꯣꯔꯥꯝꯕꯗ ꯍꯪꯉꯤ, "ꯇꯥ ꯃꯣꯔꯥꯝꯕ, ꯃꯆꯨꯁꯤꯕꯨ ꯏꯄꯛ ꯄꯛꯇ꯭ꯔꯕ꯭ꯔꯥ?" ꯃꯣꯔꯥꯝꯕ ꯅꯣꯛꯐꯦꯠ ꯇꯧꯅ, "ꯄꯛꯏꯗ, ꯌꯥꯝ ꯄꯛꯆꯩ꯫ ꯍꯌꯦꯡ ꯑꯩꯈꯣꯏꯗ ꯂꯩꯕꯗ ꯏꯜꯂꯗꯤ ꯑꯃꯨꯛꯀ ꯍꯦꯟꯅ ꯄꯛꯂꯅꯤ꯫" ꯁꯪꯕꯥꯅꯕꯤꯅ, "ꯑꯗꯨꯗꯤ ꯂꯧꯔꯒꯦ꯫" "ꯂꯧꯔꯣ, ꯂꯧꯔꯣ꯫ ꯅꯪꯅ ꯑꯄꯥꯝꯕꯗꯣ ꯀꯔꯤ ꯀꯔꯤꯅꯣ ꯍꯦꯛ ꯌꯦꯡꯂꯒ ꯂꯧꯔꯣ꯫ ꯍꯩꯅꯨ ꯇꯔꯦꯡꯒꯤꯁꯨ ꯃꯐꯤ ꯃꯔꯣꯜ ꯈꯔ ꯌꯦꯡꯕꯤꯈꯤꯁꯤ꯫" ꯁꯪꯕꯥꯅꯕꯤ ꯃꯉꯣꯟꯗ ꯄꯛꯆꯒꯗꯕ ꯃꯆꯨ ꯈꯟ ꯈꯟꯗꯅ ꯐꯤ ꯑꯗꯨ ꯑꯍꯨꯝ ꯃꯔꯤ ꯂꯩꯍꯜꯂꯤ꯫ ꯁꯦꯜꯗꯤ ꯐꯅꯌꯥꯝ ꯁꯠꯂꯕꯅꯤ, ꯑꯗꯨꯕꯨ ꯄꯥꯝꯃꯨꯕ ꯂꯩꯇꯦ ꯃꯣꯔꯥꯝꯕ꯫ ꯑꯅꯤꯗꯨ ꯅꯨꯡꯊꯤꯜꯗꯒꯤ ꯆꯠꯄꯗꯨꯅ ꯅꯨꯃꯤꯗꯥꯡ ꯋꯥꯏꯔꯝ ꯃꯝꯂꯤ ꯃꯝꯂꯤ ꯇꯧꯔꯛꯄ ꯑꯗꯨꯋꯥꯏꯗ ꯃꯌꯨꯝ ꯍꯟꯃꯤꯟꯅꯔꯛꯂꯦ꯫ ꯃꯣꯔꯥꯝꯕꯅ ꯂꯩꯕꯤꯕ ꯄꯣꯠꯁꯤꯡꯗꯨ ꯄꯥꯏꯗꯨꯅ ꯁꯪꯕꯥꯅꯕꯤꯗꯤ ꯃꯌꯨꯝ ꯆꯪꯍꯧꯔꯦ꯫ ꯃꯣꯔꯥꯝꯕꯁꯨ ꯃꯣꯟꯗꯥ ꯅꯨꯡꯉꯥꯏꯅ ꯃꯌꯨꯝꯗ ꯍꯜꯂꯛꯂꯦ꯫ ꯌꯨꯝꯗ ꯆꯪꯂꯛꯄꯒ ꯄꯤꯁꯛꯅ ꯃꯆꯥ ꯀꯧꯁꯤꯟꯗꯨꯅ ꯋꯥꯔꯤ ꯇꯧꯏ꯫ ꯉꯁꯥꯏ ꯆꯠꯂꯨꯕꯗꯨꯒꯤ ꯄꯥꯎ ꯃꯆꯥꯗ ꯇꯝꯂꯤ ꯄꯤꯁꯛ꯫ "ꯅꯃꯥꯍꯟꯒ ꯑꯩꯒ ꯉꯁꯥꯏ ꯆꯠꯇꯨꯅ ꯅꯪꯒꯤ ꯅꯨꯄꯤ ꯍꯥꯏꯅꯔꯨꯔꯕꯅꯤ꯫ ꯑꯊꯨꯕ ꯃꯇꯝꯗ ꯅꯪꯕꯨ ꯏꯃꯥꯅ ꯂꯨꯍꯣꯡꯕꯤꯔꯅꯤ꯫ ꯑꯗꯨꯅ ꯅꯪ ꯂꯩꯀꯥꯏꯒꯤ ꯍꯜꯂꯛꯄꯤꯁꯤꯗ ꯉꯥꯎꯔꯨꯔꯅꯨꯀꯣ, ꯏꯃꯥ ꯏꯕꯨꯡꯉꯣ, ꯅꯪ ꯒ꯭ꯌꯥꯟ ꯇꯥꯔꯣ꯫ ꯏꯃꯥꯅ ꯅꯪꯒꯤ ꯅꯨꯄꯤ ꯄꯤꯔꯗꯧꯅꯤ꯫" ꯃꯣꯔꯥꯝꯕ ꯕꯤꯠ ꯂꯩꯇꯅ ꯈꯨꯝꯃꯤ꯫ "ꯏꯃꯥ, ꯃꯃꯥꯡꯗꯁꯨ ꯅꯨꯄꯤ ꯀꯌꯥꯒꯤ ꯃꯤꯆꯩ ꯇꯥꯈ꯭ꯔꯦ꯫ ꯍꯟꯗꯛ ꯑꯃꯨꯛꯀ ꯃꯤꯆꯩ ꯇꯥꯕꯗꯤ ꯅꯆꯥ ꯉꯝꯂꯔꯣꯏ꯫ ꯑꯗꯨꯅ ꯑꯩ ꯁꯨꯝ ꯁꯪꯕꯥꯅꯕꯤꯁꯦ ꯂꯧꯔꯒꯦꯗ꯫ ꯍꯜꯂꯛꯄꯤ ꯑꯣꯏꯔꯁꯨ ꯀꯩꯗꯧꯋꯦꯒꯦ? ꯅꯨꯄꯤꯒꯤ ꯅꯨꯄꯤ ꯑꯃꯍꯥꯅꯤ꯫" "ꯍꯥꯏ, ꯍꯟꯗꯛꯀꯤꯁꯤꯃꯗꯤ ꯅꯪꯒ ꯊꯤꯕ ꯍꯥꯏꯐꯦꯠ ꯃꯥꯟꯅꯩ꯫ ꯑꯩꯅ ꯌꯥꯔꯅꯤ, ꯑꯣꯏꯔꯅꯤ ꯈꯟꯗꯅ ꯋꯥꯐꯝꯁꯦ ꯅꯉꯣꯟꯗ ꯍꯥꯏꯔꯤꯕꯅꯤ꯫ ꯅꯃꯥꯍꯟꯒ ꯑꯩꯒꯅ ꯋꯥꯅ ꯊꯤꯈ꯭ꯔꯕ ꯖꯥꯠꯅꯤ꯫ ꯅꯪꯒꯤ ꯍꯜꯂꯛꯄꯤꯗꯨꯗꯒꯤꯗꯤ ꯑꯁꯤꯅ ꯐꯗꯣꯏꯅꯤ꯫" ꯃꯣꯔꯥꯝꯕ ꯃꯀꯣꯛꯇꯨ ꯍꯣꯠꯂꯒ, "ꯑꯁ, ꯏꯃꯥ, ꯑꯩ ꯁꯪꯕꯥꯅꯕꯤ ꯑꯗꯨꯝ ꯂꯧꯔꯒꯦꯗ꯫ ꯃꯔꯥꯏꯕꯛꯁꯨ ꯊꯤꯔꯦ꯫ ꯑꯩꯅ ꯃꯥꯕꯨ ꯑꯃꯨꯛ ꯍꯨꯟꯗꯣꯛꯑꯝꯃꯒ ꯑꯩꯅ ꯂꯨꯍꯣꯡꯈꯤꯕꯗꯣ ꯂꯩꯀꯥꯏꯅ ꯑꯩꯕꯨ ꯐꯖꯅ ꯍꯥꯏꯅꯔꯣꯏꯕ꯫ ꯁꯪꯕꯥꯅꯕꯤ ꯏꯕꯥꯅꯤꯒꯤ ꯃꯔꯤꯁꯦ ꯈꯪꯗꯕꯁꯨ ꯀꯅꯥꯝ ꯂꯩꯇ꯭ꯔꯦ꯫ ꯑꯗꯨꯅ ꯑꯩ ꯃꯥ ꯑꯣꯏꯅ꯫" "ꯃꯗꯨ ꯅꯃꯥꯍꯟꯅ ꯌꯥꯗꯦꯅꯦ꯫ ꯑꯩꯅꯁꯨ ꯄꯥꯝꯕ ꯑꯣꯏꯗꯦ꯫ ꯏꯆꯥꯗꯤ ꯄꯥꯈꯪꯅꯤ꯫ ꯃꯥꯅ ꯃꯧ, ꯈꯦꯠꯅꯕ ꯌꯥꯝ ꯂꯩꯅꯤ ꯅꯪꯕꯣ꯫ ꯂꯨꯍꯣꯡ ꯐꯥꯟꯀꯥꯗꯣ ꯐꯝꯅꯤꯡꯗ꯭ꯔꯣ?" "ꯏꯃꯥ, ꯑꯩ ꯄꯥꯝꯗ꯭ꯔꯦꯗ꯫ ꯁꯪꯕꯥꯅꯕꯤ ꯑꯗꯨꯝ ꯂꯧꯔꯒꯦ꯫" ꯃꯣꯔꯥꯝꯕ ꯋꯥꯗꯣ ꯍꯥꯏꯔꯝ ꯃꯥꯒꯤ ꯀꯥꯗ ꯆꯪꯈ꯭ꯔꯦ꯫ ꯄꯤꯁꯛ ꯃꯊꯥ ꯁꯥꯅ ꯃꯝꯂꯤꯕ ꯃꯔꯛ ꯑꯗꯨꯗ ꯌꯨꯝꯊꯪꯅꯅ ꯂꯩꯔꯤꯕ ꯃꯆꯦꯒꯤ ꯅꯥꯛꯇ ꯂꯥꯛꯇꯨꯅ ꯄꯥꯎ ꯇꯝꯃꯤ꯫ "ꯏꯆꯦ, ꯌꯥꯗꯦ, ꯌꯥꯗꯦꯕ꯫" "ꯀꯩꯅꯣ ꯇꯥꯊꯣꯠ, ꯑꯩꯕꯨ ꯒ꯭ꯌꯥꯟꯒ ꯉꯥꯎꯔꯦ꯫ ꯋꯥꯗꯣ ꯃꯌꯦꯛ ꯁꯦꯡꯉꯨ꯫" ꯑꯣ, ꯉꯁꯥꯏ ꯆꯠꯂꯨꯕꯒꯤ ꯄꯥꯎꯗꯣ ꯏꯆꯥ ꯅꯨꯄꯥ ꯃꯣꯔꯥꯝꯕꯗ ꯇꯝꯕꯅꯤ꯫ ꯁꯪꯕꯥꯅꯕꯤꯗꯣ ꯑꯗꯨꯝ ꯂꯧꯔꯒꯦ ꯍꯥꯏꯗꯅ ꯁꯤꯀꯥꯡ ꯈꯥꯡꯈ꯭ꯔꯦꯕ꯫" ꯇꯥꯊꯣꯟ ꯃꯊꯕꯥꯛ ꯌꯩꯗꯨꯅ, "ꯕꯤꯁꯅꯨ, ꯕꯤꯁꯅꯨ, ꯂꯣꯏꯔꯦꯗꯅ, ꯂꯩꯁꯥꯕꯤꯗꯨꯗꯒꯤ ꯃꯧꯗꯨꯅ ꯍꯦꯟꯈ꯭ꯔꯕ꯫ ꯈꯪꯗꯦ, ꯈꯪꯗꯦ, ꯏꯆꯦ, ꯁꯤꯀꯥꯡ ꯈꯥꯡꯈ꯭ꯔꯦ꯫ ꯄꯤꯁꯛ ꯁꯦꯝꯖꯤꯟꯈ꯭ꯔꯖꯥꯠꯂꯣ? ꯑꯩꯗꯤ ꯌꯥꯝ ꯆꯤꯡꯅꯔꯛꯂꯦꯕꯣ꯫ ꯑꯩꯒꯤ ꯏꯆꯥ ꯑꯊꯤꯕꯁꯤꯕꯨ ꯀꯅꯥꯃꯨꯛꯅ ꯁꯦꯝꯖꯤꯟꯕꯤꯗꯣꯏꯅꯣ ꯏꯆꯦ? ꯁꯦꯝꯖꯤꯜꯂꯤꯕ ꯃꯤꯗꯣ ꯑꯣꯟꯊꯣꯛꯅꯕꯨ ꯃꯊꯧ ꯂꯩꯈꯤꯗ꯭ꯔꯦ꯫ ꯍꯩ, ꯕꯨꯙꯨ ꯆꯨꯕꯤ, ꯍꯜꯂꯛꯄꯤꯗꯨꯅ ꯃꯉꯣꯟꯗ ꯉꯥꯎꯅꯅꯕ ꯁꯦꯝꯖꯤꯜꯂꯝꯂꯕꯗꯤ ꯀꯔꯝ ꯇꯧꯅꯤ? ꯍꯧꯖꯤꯛꯃꯛꯁꯨ ꯍꯜꯂꯛꯄꯤꯗꯣ ꯂꯧꯅꯤꯅ ꯍꯥꯏꯍꯧꯔꯤꯗꯥꯏ꯫ ꯁꯤ ꯈꯥꯡꯉꯤ ꯈꯥꯡꯍꯧꯔꯤ, ꯁꯤ ꯈꯥꯡꯉꯤ ꯈꯥꯡꯍꯧꯔꯤꯕ꯫ ꯁꯣꯏꯗ꯭ꯔꯦ ꯏꯕꯦꯝꯃ, ꯁꯣꯏꯗ꯭ꯔꯦ, ꯁꯨꯄꯥꯏ ꯄꯥꯏꯁꯤꯜꯂꯝꯃꯅꯤ꯫ ꯂꯩꯔꯝꯃꯅꯤꯌꯦ, ꯍꯨꯔꯨ ꯍꯨꯔꯨ, ꯃꯉꯣꯟꯗ ꯉꯥꯎꯅꯅꯕ꯫ ꯂꯩꯔꯝꯃꯅꯤ, ꯂꯩꯔꯝꯃꯅꯤ꯫ ꯏꯁ, ꯀꯔꯝ ꯇꯧꯅꯤ ꯑꯗꯨꯗꯤ ꯏꯆꯦ? ꯀꯔꯝ ꯇꯧꯕ ꯍꯥꯏꯕꯨ ꯀꯩꯅꯣ? ꯍꯌꯦꯡ ꯍꯦꯛꯇ ꯆꯠꯁꯤ, ꯅꯣꯡꯉꯥꯟꯕꯒ ꯆꯠꯁꯤ꯫ ꯑꯈꯪ ꯑꯍꯩ ꯀꯅꯥ ꯂꯩꯕꯅꯣ ꯇꯥꯟꯅꯔꯨꯁꯤ꯫ ꯄꯣꯠꯁꯦꯝ ꯂꯧꯊꯣꯛꯁꯤ, ꯅꯠꯇ꯭ꯔꯕꯗꯤ ꯏꯕꯥꯅꯤ ꯅꯨꯄꯤ ꯃꯌꯨꯝꯅꯅꯦ ꯂꯨ ꯀꯣꯛꯈꯤꯕ ꯁꯣꯏꯔꯣꯏ꯫ ꯑꯗꯨꯗꯤ ꯏꯆꯦ, ꯍꯌꯦꯡ ꯍꯦꯛꯇ ꯆꯠꯂꯁꯤꯗꯣ꯫ ꯄꯣꯔꯝ ꯍꯥꯏꯕꯤ ꯃꯆꯦ ꯏꯕꯦꯝꯃ ꯄꯣꯔꯝ ꯌꯥꯏ꯫ ꯄꯤꯁꯛꯁꯨ ꯃꯆꯦꯅ ꯍꯥꯏꯕꯗꯨꯗ ꯑꯗꯨꯝ ꯌꯥꯏ꯫ ꯑꯅꯤꯗꯨ ꯅꯣꯡꯉꯥꯟꯕ ꯉꯥꯏ꯫ ꯃꯊꯪꯒꯤ ꯅꯨꯃꯤꯠꯅꯤ꯫ ꯄꯤꯁꯛꯅ ꯍꯧꯒꯠꯂꯛꯄꯗ ꯃꯃꯥꯡ ꯊꯪꯕꯗ ꯂꯩꯔꯤꯕ ꯏꯪꯈꯣꯜ ꯑꯗꯨꯗꯒꯤ ꯃꯣꯔꯥꯝꯕꯅ ꯊꯨꯝꯃꯣꯛ ꯑꯃ ꯄꯥꯏ ꯃꯅꯥ ꯃꯁꯤꯡ ꯍꯦꯛꯂꯤꯕꯗꯨ ꯎꯏ꯫ ꯄꯤꯁꯛ ꯁꯨꯃꯥꯡꯗ ꯋꯥꯏ ꯇꯩꯔꯤꯕ ꯃꯃꯧ ꯑꯇꯣꯝꯕꯤꯗꯨ ꯑꯣꯟꯁꯤꯟꯗꯨꯅ ꯍꯪꯉꯤ, "ꯑꯇꯣꯝꯕꯤ, ꯀꯩꯅꯣ ꯅꯇꯩꯁꯤꯅ ꯑꯌꯨꯛ ꯑꯉꯟꯕꯁꯤꯗ ꯏꯪꯈꯣꯜ ꯆꯪꯂꯤꯕꯁꯤꯕꯣ? ꯍꯥ, ꯅꯪꯅꯒ ꯊꯧꯗꯥꯔꯨꯕ꯭ꯔꯣ?" ꯀꯨꯃꯨꯅ ꯐꯠ ꯍꯦꯛꯇ ꯈꯨꯝꯂꯛꯏ, "ꯀꯗꯥꯏꯗꯒꯤ ꯑꯩꯕꯨ ꯏꯇꯩꯁꯤꯗ ꯀꯃꯥꯏ ꯄꯥꯈꯣꯟ ꯁꯤꯗꯣꯏꯅꯣ? ꯑꯩꯅ ꯍꯪꯕꯗ ꯏꯆꯦ ꯁꯪꯕꯥꯅꯕꯤꯗ ꯄꯤꯅꯤ ꯍꯥꯏꯕ꯭ꯔꯥ ꯀꯩꯅꯣ, ꯑꯗꯨꯒꯤꯅꯤ꯫ ꯑꯩꯈꯣꯏ ꯏꯇꯩꯅ ꯃꯅꯥ ꯃꯁꯤꯡ ꯑꯄꯥꯟꯕ ꯈꯨꯗꯤꯡ ꯂꯣꯏꯅ ꯇꯨꯝꯈꯩ ꯍꯦꯛꯏꯁꯦ꯫" "ꯏꯁ, ꯁꯤꯗꯤ ꯂꯥꯏꯅꯥ ꯍꯦꯟꯖꯤꯜꯂꯦꯗꯅ, ꯀꯔꯝ ꯇꯧꯅꯤ?" ꯄꯤꯁꯛ ꯃꯁꯥ ꯁꯦꯡꯕ ꯃꯅꯤꯡꯂꯣꯝꯗ ꯄ꯭ꯔꯞ ꯄ꯭ꯔꯞ ꯆꯠꯈꯤ꯫ ꯀꯨꯏꯕ ꯅꯠꯇꯦ, ꯖꯝ ꯍꯦꯛꯇ ꯆꯥꯏꯊꯗꯨꯅ ꯃꯐꯤ ꯑꯍꯟꯕ ꯑꯃ ꯁꯠ ꯍꯣꯡꯗꯨꯅ ꯃꯆꯦꯒꯤ ꯅꯥꯛꯇ ꯂꯥꯛꯏ꯫ ꯇꯥꯊꯣꯠꯇꯤ ꯇꯨꯝꯕ ꯍꯧꯒꯠꯂꯝꯕꯗ ꯉꯥꯏꯔꯝꯃꯤ꯫ "ꯏꯆꯦ, ꯌꯥꯍꯧꯕꯨ ꯑꯣꯟꯊꯣꯛꯅ ꯊꯦꯡꯈ꯭ꯔꯦꯗ ꯍꯅꯨꯊꯪꯁꯤꯗ꯫" "ꯇꯥꯅꯤꯡꯗꯦꯗ ꯄꯤꯁꯛ, ꯑꯩꯅ ꯍꯧꯒꯠꯂꯤꯕꯁꯦ ꯆꯞ ꯆꯥꯔꯕꯅꯤ꯫ ꯅꯪ ꯅꯈꯣꯏ ꯅꯊꯧ ꯂꯩꯇꯅ ꯉꯟꯅ ꯂꯥꯛꯆꯔꯒ ꯂꯥꯛꯇꯕ ꯌꯥꯗ꯭ꯔꯕ ꯅꯆꯥꯅꯨꯄꯥꯗꯣ ꯂꯥꯏꯅꯥ ꯍꯦꯟꯖꯤꯜꯍꯧꯔꯦ꯫ ꯑꯗꯨꯒꯤ ꯑꯩꯁꯦ ꯂꯩꯕ ꯌꯥꯗꯅ ꯍꯦꯛꯇ ꯆꯦꯜꯂꯛꯂꯤꯕꯅꯤ꯫" ꯇꯥꯊꯣꯠ ꯈꯪꯅꯤꯡꯅ, "ꯀꯔꯤ ꯇꯧꯔꯤꯕꯅꯣ ꯄꯤꯁꯛ? ꯇꯝꯃꯨꯅꯦ꯫" ꯄꯤꯁꯛ ꯃꯈꯨꯠ ꯃꯁꯥ ꯇꯧꯗꯨꯅ ꯇꯝꯃꯤ꯫ "ꯊꯨꯝꯃꯣꯛꯇꯨꯕꯨ ꯁꯨꯃꯨꯛ ꯆꯥꯎꯏꯅꯦ꯫ ꯑꯗꯨ ꯄꯤꯛ ꯊꯟꯕ ꯃꯈꯩ ꯏꯪꯈꯣꯜꯗ ꯄꯥꯟꯕ ꯃꯅꯥ ꯃꯁꯤꯡꯁꯤꯡꯗꯣ ꯂꯣꯏꯅ ꯍꯦꯛꯍꯧꯔꯦ꯫ ꯑꯦ, ꯀꯔꯤꯒꯤ ꯃꯥꯗꯤ? ꯅꯠꯇꯦ, ꯃꯥꯕꯨ ꯂꯂꯣꯟꯕꯤ ꯑꯣꯜꯂꯒꯦ ꯍꯥꯏꯔꯤꯕ꯭ꯔꯣ? ꯀꯗꯥꯏꯒꯤ ꯂꯂꯣꯟꯕꯤꯅꯣ? ꯑꯣ, ꯃꯥꯒꯤ ꯍꯜꯂꯛꯄꯤꯗꯨꯗꯅꯦ ꯄꯤꯔꯨꯒꯗꯧꯔꯤꯕ꯫ ꯏꯁ, ꯌꯥꯝ ꯍꯦꯟꯖꯤꯜꯂꯛꯏꯅ ꯃꯥꯗꯤ꯫ ꯈꯖꯤꯛꯇ ꯅꯠꯇꯦ ꯏꯆꯦ, ꯌꯥꯝ ꯍꯦꯟꯖꯤꯜꯂꯛꯏ ꯍꯟꯗꯛꯇꯤ꯫ ꯍꯦꯟꯖꯤꯟꯕ ꯍꯦꯟꯖꯤꯟꯗꯕ ꯄꯨꯝꯅꯃꯛ ꯇꯣꯛꯈ꯭ꯔꯣ꯫ ꯏꯕꯥꯅꯤ ꯁꯣꯛꯄ ꯅꯪꯕ꯭ꯔꯥ ꯈꯪꯗ꯭ꯔꯤ꯫ ꯃꯤꯒꯤ ꯃꯃꯥꯗꯨꯗ ꯏꯃꯧ ꯑꯣꯏꯒꯦ ꯍꯥꯏꯗꯣꯛꯂꯨꯔꯒ ꯍꯜꯂꯛꯄꯤꯗꯣ ꯄꯨꯁꯤꯜꯂꯛꯂꯕꯗꯤ ꯏꯁꯣꯏ ꯁꯣꯏꯅꯗꯣꯏꯅꯤ꯫ ꯈꯪꯗꯦ ꯏꯆꯦ, ꯏꯆꯦꯅ ꯐꯅꯕ ꯁꯤꯟꯕꯤꯔꯣ꯫ ꯏꯆꯦꯅ ꯂꯣꯏꯅ ꯁꯤꯟꯕꯅꯤ꯫ ꯁꯤꯟꯕꯒꯤ ꯁꯤꯟꯕ ꯏꯆꯦꯅ ꯑꯣꯏꯅ ꯁꯤꯟꯕꯤꯔꯣ꯫ ꯅꯅꯥꯎꯗꯤ ꯀꯔꯤꯝꯇ ꯈꯪꯖꯗꯦ꯫ ꯁꯤꯟꯅꯤ꯫ ꯅꯣꯏꯒꯤ ꯐꯅꯕ ꯇꯧꯕ꯭ꯔꯕꯨ ꯑꯩ ꯃꯤꯅ ꯂꯨ ꯀꯣꯛꯄ ꯁꯣꯏꯔꯣꯏ꯫ ꯆꯩꯕꯨꯗꯤ ꯆꯥꯕ ꯌꯥꯏ, ꯂꯨꯗꯤ ꯀꯩꯁꯨ ꯀꯣꯛꯑꯣꯏꯗ ꯏꯆꯦ꯫ ꯇꯥꯊꯣꯠ ꯄꯥꯏꯔꯞ ꯌꯦꯡꯂꯒ, "ꯑꯩꯗ ꯅꯠꯇꯤꯌꯦ ꯆꯩꯗꯣ, ꯅꯪꯁꯨ ꯆꯥꯗꯧꯔꯤꯕꯅꯦ꯫ ꯉꯥꯡꯗꯅ ꯂꯩꯕꯤꯔꯅꯨ ꯏꯆꯦ, ꯑꯝꯇ ꯆꯥꯏꯊꯅꯕ ꯇꯧꯔꯣ, ꯆꯠꯅꯕ ꯇꯧꯁꯦꯃꯤ꯫ ꯉꯁꯤꯒꯤ ꯅꯨꯃꯤꯠꯇ ꯄꯣꯠꯁꯦꯝ ꯂꯧꯊꯣꯛꯇꯕ ꯌꯥꯔꯣꯏꯌꯦꯕ꯫" ꯁꯣꯝꯗꯅ ꯅꯨꯡꯁꯤꯇꯣꯝꯕꯤ ꯊꯦꯡꯂꯐꯥꯎ ꯃꯆꯥꯅꯨꯄꯤꯁꯤꯡꯅ ꯑꯃꯠꯇ ꯍꯧꯒꯠꯂꯛꯇꯕꯗꯨꯗ ꯈꯣꯟꯖꯥꯎ ꯊꯥꯗꯨꯅ ꯃꯆꯥꯁꯤꯡ ꯍꯧꯗꯣꯛꯄ ꯆꯪꯂꯛꯏ꯫ "ꯍꯩ, ꯀꯇꯟ ꯆꯨꯕꯤꯁꯥ, ꯍꯧꯒꯠꯂꯣꯅꯦ ꯅꯣꯏꯕꯣ, ꯅꯨꯃꯤꯠꯁꯤ ꯑꯥ ꯌꯧꯈ꯭ꯔꯦ꯫ ꯍꯧꯖꯤꯛꯐꯥꯎ ꯅꯣꯏ ꯀꯔꯤ ꯃꯪ ꯃꯪꯂꯤꯒꯦ, ꯍꯥ?" ꯇꯥꯕꯤꯗꯦ ꯃꯔꯤꯗꯨ ꯅꯨꯡꯉꯥꯏꯅ ꯇꯨꯝꯂꯤ꯫ ꯅꯨꯡꯁꯤꯇꯣꯝꯕꯤ ꯀꯥꯡꯈꯜꯗꯨ ꯍꯥꯏꯒꯠ ꯍꯥꯏꯒꯠꯅ ꯇꯧꯔꯤꯁꯤ ꯌꯦꯡꯉꯨ, ꯇꯨꯝꯃꯤꯅꯦꯅ ꯑꯣꯀꯣꯟꯗ ꯂꯩꯕ ꯑꯣꯛꯁꯤꯡꯅ ꯇꯥ ꯇꯥꯗꯅ ꯂꯩꯕ ꯐꯤꯕꯝꯗꯣ ꯌꯥꯝ ꯃꯥꯟꯗ꯭ꯔꯥ? ꯃꯔꯤꯗꯨ ꯄꯨꯂꯞ ꯇꯨꯝꯃꯤꯟꯅꯕꯅꯤ꯫ ꯅꯨꯡꯁꯤꯇꯣꯝꯕꯤ ꯃꯥꯅ ꯍꯧꯗꯣꯛꯂꯕꯁꯨ ꯃꯊꯨꯟ ꯃꯅꯥꯗ ꯍꯥꯞꯇ ꯇꯨꯝꯂꯒ ꯁꯨꯝ ꯂꯩꯕꯗꯨꯗ ꯁꯨꯞꯂꯤꯕ ꯐꯩꯖꯨꯞꯇꯨ ꯐꯠ ꯂꯥꯎꯅ ꯍꯥꯏꯗꯣꯛꯏ꯫ ꯅꯨꯡꯁꯤꯇꯣꯝꯕꯤ ꯃꯅꯥꯇꯣꯟꯗꯨ ꯐꯠ ꯃꯦꯟꯗꯨꯅ ꯍꯥꯏ, "ꯁꯨꯖꯥ ꯀꯥꯔꯦ꯫ ꯃꯣꯏ ꯃꯁꯦꯟ ꯎꯆꯤꯟ ꯎꯆꯤꯟ ꯃꯃꯣꯏꯁꯤ ꯊꯣꯛꯂꯕ꯭ꯔꯥ ꯀꯔꯤꯅꯣ? ꯃꯅꯝꯅ ꯋꯥꯟꯊꯗꯧꯔꯦ꯫ ꯏꯁ, ꯍꯥꯔꯦꯗꯅ ꯁꯤꯗꯤ꯫ ꯍꯩ, ꯈꯪꯉꯣꯏ, ꯈꯪꯉꯣꯏꯀꯣ, ꯅꯌꯨꯝ ꯄꯥꯟꯕ ꯈꯪꯉꯣꯏ꯫" ꯐꯩꯖꯨꯞ ꯆꯤꯡꯊꯣꯛꯈꯤꯕꯗꯨꯗ ꯃꯔꯤ ꯃꯔꯤ ꯃꯤꯀꯞ ꯊꯣꯛꯅꯔꯛꯂꯦ꯫ ꯃꯆꯥ ꯌꯥꯏꯃ ꯁꯛꯍꯦꯟꯕꯤꯅ ꯎꯏꯔꯨꯝ ꯎꯏꯔꯨꯝ ꯇꯧꯅ, "ꯉꯥꯡꯉꯤꯗꯀꯣ ꯏꯃꯥ, ꯇꯨꯝꯐꯝ ꯆꯥꯐꯝꯒ ꯍꯦꯛ ꯈꯪꯗꯦ꯫" "ꯉꯥꯡꯗ꯭ꯔꯕꯗꯤ ꯅꯨꯃꯤꯠꯁꯤ ꯋꯥꯇꯣꯟꯗ ꯂꯩꯈ꯭ꯔꯦ꯫ ꯅꯣꯏꯁꯦ ꯂꯩꯁꯥꯕꯤ ꯂꯣꯏ ꯐꯥꯔꯕꯅꯤ, ꯅꯌꯨꯝ ꯄꯥꯟ ꯌꯥꯔꯕꯅꯦ꯫" ꯇꯥꯃꯨꯕꯤ ꯎꯏꯔꯨꯝ ꯎꯏꯔꯨꯝ ꯇꯧꯔꯝꯕꯗꯒꯤ ꯐꯠ ꯍꯥꯏꯔꯛꯏ, "ꯑꯦ, ꯌꯨꯝ ꯄꯥꯟꯕ ꯍꯥꯏꯔꯒ ꯑꯩꯁꯦ ꯀꯔꯝ ꯀꯥꯟꯗ ꯂꯨꯍꯣꯡꯕꯤꯗꯣꯏꯅꯣ ꯏꯃꯥ? ꯅꯍꯥꯟ ꯍꯥꯏꯅꯕ ꯂꯥꯛꯑꯝꯃꯦꯗꯥꯏꯅꯦ?" "ꯏꯃꯥ ꯏꯕꯦꯝꯃ, ꯅꯌꯨꯝ ꯄꯥꯟꯕ ꯂꯥꯏꯔꯤ, ꯃꯤꯒꯤ ꯃꯌꯨꯝꯗꯨꯗ ꯆꯟꯅꯅꯕ ꯊꯕꯛ ꯏꯪꯈꯥꯡꯒꯗꯣ ꯈꯔ ꯑꯃꯨꯛꯇ ꯍꯥꯟꯅ ꯇꯝꯁꯤꯜꯂꯨ꯫ ꯑꯩꯅ ꯃꯤꯉꯣꯟꯗ ꯊꯕꯛ ꯏꯪꯈꯥꯡ ꯍꯩ ꯍꯥꯏꯈ꯭ꯔꯤꯗꯨꯒ ꯅꯪꯅ ꯇꯧꯊꯣꯔꯛꯏꯁꯤꯒꯅꯦ, ꯑꯩ ꯑꯣꯏꯅ ꯍꯌꯦꯡ ꯃꯤꯒꯤ ꯃꯥꯡꯗ ꯆꯣꯞꯄ ꯁꯣꯏꯔꯣꯏ꯫" ꯁꯛꯍꯦꯟꯕꯤꯅ, "ꯌꯥꯔꯣꯏ, ꯌꯥꯔꯣꯏ, ꯑꯩ ꯀꯥꯜꯂꯒ ꯃꯥ ꯍꯥꯟꯅ ꯍꯣꯡꯕ ꯌꯥꯔꯣꯏ꯫ ꯕꯦꯕꯥꯔ ꯀꯥꯏꯕ ꯊꯕꯛ ꯇꯧꯔꯛꯀꯅꯨ꯫ ꯍꯥꯏ, ꯇꯨꯃꯤꯟ ꯂꯩꯌꯨ꯫ ꯅꯪꯅ ꯈꯔ ꯐꯖꯕ ꯍꯥꯏꯗꯨ ꯊꯣꯛꯏ꯫ ꯈꯔ ꯊꯤꯕ ꯅꯅꯥꯎꯁꯤꯡꯁꯦ ꯍꯥꯟꯅ ꯑꯃꯨꯛꯇ ꯃꯌꯨꯝ ꯄꯥꯟꯕ ꯈꯪꯍꯟꯈꯤꯒꯦ꯫ ꯅꯪꯒꯤꯗꯤ ꯀꯣꯟꯅ ꯑꯗꯨꯝ ꯇꯞꯅ ꯇꯧꯔꯁꯨ ꯌꯥꯏ꯫" ꯅꯨꯃꯤꯗꯥꯡ ꯋꯥꯏꯔꯝꯒꯤ ꯃꯇꯝꯅꯤ꯫ ꯀꯨꯃꯨꯗꯨ ꯍꯪꯆꯤꯠ ꯂꯥꯡꯕ ꯑꯣꯏꯅ ꯉꯥꯍꯧ ꯉꯥꯍꯧ ꯀꯩꯊꯦꯜ ꯃꯆꯥ ꯐꯥꯎ ꯊꯣꯔꯛꯄꯅꯤ꯫ ꯁꯪꯕꯥꯅꯕꯤꯒꯤ ꯃꯃꯥ ꯌꯥꯏꯃꯕꯤꯅ ꯑꯦꯟꯁꯥꯡ ꯅꯥꯄꯤ ꯌꯣꯟꯗꯨꯅ ꯐꯝꯂꯤꯕꯗꯨ ꯎꯏ ꯁꯣꯜꯂꯤ ꯃꯆꯤꯟꯗ꯫ "ꯏꯔꯨ ꯏꯌꯥꯡ ꯇꯦꯛꯄ ꯃꯈꯩ ꯅꯨꯡꯁꯥ ꯃꯔꯛꯇ ꯋꯥꯅ ꯊꯥꯔꯤꯕ ꯃꯅꯥ ꯃꯁꯤꯡꯁꯦ ꯁꯤꯠ ꯅꯥꯟꯅ ꯍꯦꯛꯂꯒ ꯃꯅꯦꯝꯕꯣꯛꯁꯤꯗ ꯌꯣꯜꯍꯜꯂꯤꯕꯅꯦꯕ꯫" ꯀꯨꯃꯨ ꯆꯪꯁꯤꯜꯂꯤ, ꯅꯣꯛꯇꯨꯅ ꯑꯁꯨꯝꯅ ꯍꯥꯏ, "ꯉꯁꯥꯏ ꯁꯤꯠ ꯅꯥꯟꯅ ꯏꯪꯈꯣꯜꯗꯒꯤ ꯍꯦꯛꯈꯤꯕ ꯃꯅꯥ ꯃꯁꯤꯡꯁꯤꯡꯗꯨꯗꯤ ꯁ꯭ꯋꯥꯏꯗ ꯂꯣꯏꯅ ꯂꯩꯔꯝꯃꯦꯗꯅ꯫ ꯏꯅꯦ, ꯀꯣꯕꯤꯁꯤꯕꯨ ꯀꯌꯥ ꯑꯣꯏꯗꯣꯏꯅꯣ? ꯂꯣꯏꯅ ꯍꯦꯛꯇꯣꯛꯈꯤꯕꯗꯨꯗ ꯊꯣꯡꯅꯕ ꯏꯟꯁꯥꯡꯒ ꯂꯩꯍꯧꯗ꯭ꯔꯦꯅꯦ꯫" ꯌꯥꯏꯃꯤ ꯈꯪꯁꯤꯟꯅꯗ ꯁꯥ ꯈꯨꯝꯃꯤ, "ꯀꯣꯕꯤꯁꯤꯔꯣ? ꯍꯣꯏ, ꯍꯣꯏ, ꯃꯥꯅꯤ ꯏꯅꯦ꯫ ꯏꯈꯨꯠꯅ ꯊꯥꯖꯕ ꯀꯣꯕꯤꯁꯦ ꯃꯃꯜ ꯄꯤꯗꯨꯅ ꯑꯃꯨꯛ ꯂꯩꯕ ꯇꯥꯔꯦ꯫ ꯃꯥꯟꯅꯕ ꯑꯣꯏꯔꯝꯅꯤ, ꯑꯩꯒꯤꯁꯤꯗꯤ ꯃꯤꯉꯣꯟꯗꯒꯤ ꯇꯦꯛꯂꯛꯄ ꯄꯣꯠ ꯉꯥꯛꯇꯅꯤꯅꯦ꯫" "ꯏꯅꯦ, ꯑꯩ ꯀꯩꯁꯨ ꯍꯥꯏꯈꯤꯗꯦꯀꯣ꯫ ꯀꯣꯕꯤꯁꯤꯒ ꯑꯂꯨ ꯑꯉꯥꯡꯕꯁꯤꯒ ꯄꯤꯕꯤꯔꯛꯑꯣ, ꯀꯥꯡꯁꯣꯏ ꯆꯥꯔꯨꯒꯦ꯫" ꯅꯣꯡ ꯅꯤꯅꯤꯒꯤ ꯃꯇꯨꯡꯅꯤ꯫ ꯇꯥꯊꯣꯠꯅ, "ꯄꯤꯁꯛ, ꯅꯍꯥꯟꯒꯤꯗꯨꯕꯨ ꯅꯪꯕꯨ ꯊꯝꯈ꯭ꯔꯕ꯭ꯔꯣ?" ꯄꯤꯁꯛꯅ ꯈꯨꯝꯃꯤ, "ꯊꯝꯈ꯭ꯔꯦ ꯏꯆꯦ, ꯃꯥ ꯎꯗ꯭ꯔꯤꯉꯩ ꯃꯣꯝꯄꯥꯛ ꯃꯈꯥꯗ ꯅꯝꯁꯤꯟꯗꯨꯅ ꯊꯝꯈ꯭ꯔꯕꯅꯤ꯫" "ꯐꯔꯦ, ꯐꯔꯦ, ꯁꯤꯗꯩꯗꯤ ꯇꯞꯅ ꯇꯞꯅ ꯑꯗꯨꯝ ꯐꯔꯛꯑꯗꯧꯅꯤ꯫ ꯍꯜꯂꯛꯄꯤꯗꯨꯗ ꯎꯔꯨꯔꯨ ꯉꯥꯎꯔꯝꯕ ꯀꯥꯗꯣ ꯂꯣꯏꯅ ꯁ꯭ꯋꯥꯏ ꯍꯟꯈ꯭ꯔꯗꯧꯅꯤ꯫ ꯑꯗꯨ ꯏꯆꯦ, ꯅꯨꯄꯤ ꯃꯌꯨꯝꯗ ꯂꯨꯍꯣꯡꯕꯒꯤ ꯋꯥ ꯂꯦꯞꯅꯕꯗꯨꯅ ꯀꯅꯥ ꯀꯅꯥ ꯊꯥꯁꯤ ꯍꯥꯏꯔꯤꯕꯅꯣ?" "ꯑꯗꯨꯒꯤꯗꯤ ꯅꯇꯩꯒ ꯂꯩꯀꯥꯏꯒꯤ ꯑꯍꯜ ꯑꯅꯤ ꯑꯍꯨꯝꯒ ꯃꯥꯏ ꯆꯠꯆꯅꯤꯗ꯫ ꯑꯩꯅꯁꯨ ꯅꯇꯩꯗ ꯋꯥ ꯍꯧꯗꯣꯛꯈ꯭ꯔꯕꯅꯤ꯫" ꯅꯥꯀꯜ ꯑꯃꯗꯅ ꯁꯪꯕꯥꯅꯕꯤꯗꯨ ꯃꯐꯤ ꯅꯥꯟꯅ ꯁꯦꯠꯇꯨꯅ ꯄꯥꯝꯍꯩꯕꯒꯤ ꯑꯦꯀꯥ ꯒꯥꯔꯤꯗꯨꯗ ꯅꯞꯇꯨꯅ ꯅꯣꯛ ꯅꯣꯛꯇꯨꯅ ꯆꯠꯈꯤꯕꯗꯨ ꯃꯣꯔꯥꯝꯕꯅ ꯂꯝꯕꯤꯗꯒꯤ ꯎꯍꯧꯔꯦ꯫ ꯃꯍꯥꯛ ꯁꯥꯎꯅꯤꯡꯏ꯫ ꯇꯦꯝꯕꯁꯨ ꯎꯔꯤꯕꯅꯤ꯫ ꯃꯥꯅ ꯍꯥꯏ, "ꯑꯩꯅ ꯍꯥꯏꯗ꯭ꯔꯣ, ꯑꯣꯏꯔꯣꯏꯅ, ꯅꯉꯣꯟꯗ ꯀꯩꯁꯨ ꯂꯩꯕꯤꯔꯣꯏꯅ ꯍꯟꯖꯤꯟ ꯍꯟꯖꯤꯟ ꯍꯥꯏꯗ꯭ꯔꯣ? ꯉꯁꯤꯒ ꯑꯍꯨꯝꯂꯛꯇꯤ ꯁꯨꯔꯦ ꯑꯩꯅ ꯅꯨꯄꯥ ꯑꯁꯤꯒ ꯆꯠꯃꯤꯟꯅꯕ ꯎꯔꯤꯁꯦ꯫ ꯑꯍꯨꯝꯂꯛꯇ ꯑꯩꯗꯤ ꯐꯅꯕꯨ ꯌꯥꯝꯃꯤ ꯎꯔꯤꯕ꯫ ꯑꯩꯈꯣꯏꯅ ꯇꯝꯕ ꯄꯥꯎꯗꯤ ꯎꯌꯥꯟ ꯃꯥꯟꯕ ꯅꯪꯅ ꯊꯥꯖꯗꯕꯗꯨꯗ ꯇꯟꯗꯅ ꯇꯝꯗ꯭ꯔꯕꯅꯤ꯫ ꯅꯨꯄꯥꯁꯦ ꯅꯪꯒꯤ ꯃꯣꯠꯇ ꯃꯥꯒꯤ ꯀꯅꯥ ꯑꯣꯏꯔꯝꯒꯗꯧ ꯃꯥꯜꯂꯦ?" ꯇꯦꯝꯕ ꯈꯣꯟꯖꯦꯜꯗꯨ ꯀꯜꯂꯞ, "ꯑꯣ, ꯀꯅꯥ ꯑꯣꯏꯅꯤꯒꯦ? ꯃꯥꯒ ꯀꯣꯏꯅꯕ ꯅꯠꯇꯅ꯫ ꯅꯪꯗꯤ ꯒꯙꯥꯅꯤꯅ ꯑꯁꯤꯐꯥꯎ ꯈꯪꯉꯝꯃꯣꯏ꯫ ꯏꯕꯣ, ꯅꯪ ꯄꯪꯃꯜꯂꯦ꯫ ꯌꯥꯔꯣꯏ꯫ ꯊꯤꯔꯤꯉꯩ ꯃꯊꯛꯇꯨꯗ ꯄꯪꯕ ꯑꯃꯁꯨ ꯌꯥꯎꯔꯤ꯫ ꯑꯗꯨꯅ ꯅꯪ ꯅꯨꯄꯤ ꯐꯪꯕꯒꯤ ꯑꯁꯥꯗꯨꯃ ꯂꯥꯞꯅ ꯊꯝꯈ꯭ꯔꯣ꯫ ꯂꯥꯏ ꯑꯣꯏꯅ ꯅꯤꯡꯉꯣ, ꯑꯗꯨꯅ ꯐꯔꯅꯤ ꯀꯥꯟꯅꯩ꯫ ꯆꯠꯁꯤ ꯂꯥꯛꯑꯣ꯫ ꯂꯥꯏ ꯅꯤꯡꯕ ꯍꯧꯅꯕ ꯅꯔꯨ ꯀꯣꯛꯄꯤꯒꯦ꯫" ꯃꯊꯪꯒꯤ ꯅꯨꯃꯤꯠꯅꯤ꯫ ꯂꯩꯀꯥꯏꯗꯨ ꯁꯪꯕꯥꯅꯕꯤ ꯆꯦꯟꯈꯤꯕꯒꯤ ꯄꯥꯎꯅ ꯁꯔꯥꯁꯟꯂꯦ꯫ ꯄꯤꯁꯛ ꯑꯃꯗꯤ ꯇꯥꯊꯣꯠꯇꯤ ꯄꯥꯎꯗꯨ ꯇꯥꯕꯗ ꯍꯔꯥꯎꯕꯅ ꯂꯣꯏꯔꯦ꯫ ꯇꯥꯊꯣꯠꯅ, "ꯇꯁ, ꯁꯤ ꯃꯉꯥꯏꯗꯅ ꯄꯤꯁꯛ ꯏꯕꯦꯝꯃ, ꯀ꯭ꯔꯤꯄꯥꯅꯤꯀꯣ, ꯑꯣꯖꯥ ꯃꯥꯏꯕꯒꯤ ꯂꯥꯏꯋꯥꯅꯤ꯫ ꯑꯩꯈꯣꯏ ꯏꯁꯣꯔꯅ ꯆꯥꯜꯂꯕꯅꯦ ꯑꯩꯈꯣꯏꯕꯨ꯫ ꯄꯨꯝꯅꯃꯛ ꯏꯆꯦꯒꯤ ꯃꯄꯥꯜꯗꯒꯤꯅꯤ꯫ ꯑꯗꯣ ꯏꯆꯦ, ꯂꯨꯍꯣꯡꯕꯁꯦ ꯊꯨꯖꯤꯟꯅꯕ ꯑꯝꯇ ꯇꯧꯁꯤ꯫ ꯂꯨꯍꯣꯡꯕꯁꯤꯒ ꯑꯃꯨꯛ ꯀꯥꯏꯈꯤ ꯂꯥꯛꯈꯤ ꯊꯣꯛꯂꯕꯗꯤ ꯁꯪꯕꯥꯅꯕꯤꯁꯨ ꯆꯦꯟꯊꯣꯛꯈꯤꯒꯨꯝ ꯇꯧ, ꯏꯆꯥꯅꯨꯄꯥꯁꯦ ꯁꯤꯠꯇꯕ ꯅꯨꯄꯤ ꯐꯪꯗꯕ ꯍꯥꯏꯗꯣ ꯑꯗꯨꯝ ꯑꯣꯏꯔꯅꯤ꯫" "ꯄꯤꯁꯛ ꯏꯕꯦꯝꯃ, ꯅꯪꯁꯤꯅ ꯑꯐ ꯅꯨꯡꯉꯥꯏ ꯑꯃꯠꯇ ꯅꯆꯤꯟꯗꯨꯗꯒꯤ ꯍꯦꯛ ꯉꯥꯡꯗꯦꯗꯀꯣ꯫ ꯈꯪꯗꯦ ꯏꯆꯦ, ꯂꯨꯍꯣꯡꯗ꯭ꯔꯤ ꯐꯥꯎꯕꯗꯤ ꯏꯁꯥꯁꯦ ꯍꯔꯥꯎꯐꯝꯒ ꯈꯪꯗꯧ ꯃꯥꯟꯗ꯭ꯔꯦ ꯇꯧꯔꯤꯁꯦ꯫" ꯅꯨꯃꯤꯗꯥꯡꯒꯤ ꯃꯇꯝꯅꯤ꯫ ꯃꯣꯔꯥꯝꯕꯗꯨ ꯌꯨ ꯇꯞ ꯇꯥꯅ ꯊꯛꯇꯨꯅ ꯍꯟꯖꯤꯜꯂꯛꯏ꯫ "ꯑꯩꯕꯨ ꯅꯨꯡꯁꯤꯕꯗꯤ, ꯏꯍꯦ, ꯁꯣꯏꯔꯦ꯫ ꯃꯥꯕꯨ ꯅꯨꯡꯁꯤꯕꯗꯤ ꯑꯩ ꯈꯛꯇꯅꯤ꯫ ꯑꯗꯨꯕꯨ ꯅꯨꯡꯉꯥꯏꯅꯗꯤ ꯂꯩꯌꯨ꯫" ꯋꯥ ꯋꯥ ꯑꯃꯨꯛ ꯀꯞꯇꯨꯅ, "ꯑꯗꯨꯕꯨ ꯁꯪꯕꯥꯅꯕꯤ, ꯅꯪ ꯊꯃꯣꯏꯗꯤ ꯀꯟꯃꯜꯂꯦ꯫ ꯅꯪꯅ ꯍꯥꯏꯕꯗ ꯌꯥꯔꯤꯕ ꯑꯩꯁꯦ, ꯅꯪꯅ ꯀꯩꯁꯨ ꯂꯩꯇꯕ ꯍꯪꯉꯣꯏ ꯃꯥꯟꯕꯗꯨꯒꯤꯗꯃꯛ ꯑꯩꯕꯨ ꯃꯤꯔꯥꯏꯗꯨꯅ ꯆꯠꯈꯤꯕ ꯉꯝꯃꯤꯅꯦ꯫ ꯉꯛꯏꯗꯀꯣ, ꯅꯨꯄꯤꯒꯤ ꯊꯃꯣꯏ, ꯍꯦ, ꯊꯃꯣꯏ, ꯅꯨꯄꯤꯒꯤ ꯊꯃꯣꯏ꯫" ꯄꯤꯁꯛ ꯃꯄꯥꯜꯗ ꯊꯣꯔꯛꯇꯨꯅ, "ꯍꯩ, ꯑꯆꯧꯕ, ꯌꯦꯡꯅꯤꯡꯗꯦꯀꯣ꯫ ꯍꯟꯖꯤꯜꯂꯛꯂꯕꯗꯤ ꯆꯨꯝꯅ ꯅꯪꯒꯤ ꯀꯥꯗ ꯆꯪꯗꯨꯅ ꯄꯣꯊꯥꯕ ꯌꯥꯗ꯭ꯔꯣ? ꯃꯄꯥꯟꯁꯤꯗ ꯀꯣꯏꯔꯥꯎ ꯂꯥꯎꯗꯧ ꯁꯔꯨꯛꯄꯨꯗꯤ꯫" "ꯏꯃꯥ, ꯑꯩ ꯌꯥꯝ ꯄꯦꯟꯗꯦ꯫ ꯑꯩ ꯄꯦꯟꯗꯦ, ꯏꯃꯥ꯫ ꯑꯩꯅ ꯂꯩꯕ ꯐꯤꯗꯨ ꯏꯜꯂꯒꯅꯦ ꯁꯪꯕꯥꯅꯕꯤꯅ ꯑꯇꯣꯞꯄ ꯅꯨꯄꯥꯗ ꯆꯦꯟꯈ꯭ꯔꯤꯁꯦ꯫ ꯑꯩ ꯄꯦꯟꯗꯦ, ꯁꯨꯡꯄꯦꯟ ꯄꯦꯟꯗꯦ꯫" "ꯑꯣ, ꯌꯥꯔꯦ, ꯇꯥꯅꯤꯡꯗ꯭ꯔꯦ꯫ ꯏꯃꯨꯡ ꯆꯪꯉꯁꯤ ꯂꯥꯛꯑꯣ꯫" "ꯑꯩꯅ ꯃꯥꯕꯨ ꯅꯨꯡꯁꯤꯕꯒꯤ ꯆꯥꯡꯁꯦ, ꯏꯃꯥ, ꯃꯆꯥꯅꯨꯄꯤꯗꯨꯅ ꯂꯥꯏꯃꯨ ꯀꯧꯕ ꯐꯥꯎ ꯑꯩ ꯁꯥꯎꯕꯤꯕ ꯅꯠꯇꯦ꯫ ꯄꯣꯛꯇ꯭ꯔꯁꯨ ꯏꯆꯥꯃꯛꯅꯤ ꯈꯜꯂꯤꯕꯅꯦ꯫ ꯑꯩ ꯄꯦꯟꯗꯦ꯫" "ꯏꯃꯥ ꯏꯕꯦꯝꯃ, ꯅꯥꯀꯣꯡꯁꯤ ꯏ ꯇꯥꯔꯦꯗꯀꯣ, ꯑꯩ ꯏ ꯇꯥꯔꯦ꯫" "ꯅꯨꯄꯤ ꯍꯥꯏꯕ ꯅꯨꯄꯤꯁꯦ ꯑꯩ ꯉꯁꯤꯗꯒꯤ ꯁꯨꯡꯊꯥ ꯍꯦꯛ ꯊꯥꯖꯔꯔꯣꯏ꯫ ꯁꯩꯇꯅ ꯁꯥꯈꯤ, ꯑꯩ ꯁꯨꯛꯊꯥ ꯍꯦꯛ ꯊꯥꯖꯈ꯭ꯔꯔꯣꯏ꯫ ꯑꯣ, ꯌꯥꯔꯦ, ꯅꯨꯃꯤꯗꯥꯡꯁꯤꯗꯅꯦ ꯂꯩꯀꯥꯏ ꯇꯥꯔꯒ ꯌꯥꯝ ꯐꯖꯗ꯭ꯔꯦ, ꯆꯪꯉꯁꯤ ꯂꯥꯛꯑꯣ꯫" ꯃꯃꯥꯅ ꯊꯦꯝꯗꯨꯅ ꯃꯣꯔꯥꯝꯕ ꯏꯃꯨꯡꯗ ꯄꯨꯁꯤꯟꯈꯤ꯫ ꯂꯨꯍꯣꯡꯕꯒꯤ ꯋꯥ ꯂꯦꯞꯅꯕ ꯂꯣꯏꯔꯦ꯫ ꯇꯃꯨꯕꯤꯅ ꯃꯃꯥꯗ ꯍꯥꯏ, "ꯏꯃꯥ, ꯑꯩꯒꯤ ꯅꯨꯄꯥ ꯑꯣꯏꯗꯣꯏꯗꯣ ꯑꯃꯨꯛꯇꯪꯗꯤ ꯎꯅꯍꯟꯕꯤꯕ ꯌꯥꯕꯅꯤ꯫" ꯅꯨꯡꯁꯤꯇꯣꯝꯕꯤꯅ ꯍꯥꯏ, "ꯍꯩ, ꯇꯨꯃꯤꯟ ꯂꯩꯌꯨ꯫ ꯎꯅꯗꯕꯁꯤꯅ ꯅꯪꯒꯤꯗꯤ ꯂꯥꯏꯕꯛ ꯐꯔꯕꯅꯤ꯫ ꯊꯤꯔꯤꯕ ꯈꯨꯊꯤꯗꯨꯒ ꯍꯌꯦꯡ ꯎꯅꯕ ꯀꯥꯟꯗ ꯅꯨꯄꯥꯗꯨꯅ ꯄꯥꯝꯗ꯭ꯔꯦ, ꯂꯨꯍꯣꯡꯕ ꯇꯣꯛꯂꯁꯤ ꯊꯣꯛ ꯍꯥꯏꯔꯣ꯫ ꯀꯅꯥꯏ ꯃꯥꯡꯖꯕꯅꯣ? ꯀꯣꯛꯇꯣ ꯈꯔ ꯈꯔꯁꯨ ꯁꯥꯟꯅꯧꯅꯦ꯫" "ꯈꯪꯗ꯭ꯔꯦꯗ, ꯀꯂꯤꯖꯨꯒꯁꯤꯗ ꯃꯌꯥꯝꯗꯒꯤ ꯁꯛꯁꯨ ꯈꯔ ꯇꯣꯉꯥꯜꯂꯨꯕ ꯑꯩꯈꯣꯏꯁꯦ ꯃꯌꯥꯝꯁꯤꯅ ꯍꯦꯛꯇ ꯊꯤꯔꯕꯣꯏꯗ ꯈꯟꯕꯖꯥꯠꯅꯤ꯫" ꯃꯔꯤꯁꯨꯕꯤ ꯂꯩꯔꯥꯡꯇꯣꯟꯅ ꯃꯃꯥꯗ, "ꯏꯃꯥ, ꯑꯩꯈꯣꯏ ꯆꯦ ꯇꯥꯃꯨꯒꯤꯗꯤ ꯍꯪꯒꯥꯝ ꯃꯄꯥꯜ ꯃꯆꯨꯒ ꯍꯥꯞꯂꯨꯅꯨꯀꯣ꯫ ꯂꯨꯍꯣꯡ ꯅꯣꯡꯉꯥꯟꯕꯗ ꯑꯗꯨ ꯏꯜꯂꯨꯔꯗꯤ ꯀꯥꯆꯤ ꯂꯩꯃꯨꯗ ꯐꯤ ꯊꯣꯡꯉꯦꯗꯅ ꯃꯤ ꯃꯅꯦꯝꯕꯣꯛꯇꯣ ꯈꯪꯄ꯭ꯔꯦꯛ ꯈꯪꯉꯛ ꯁꯤꯗꯣꯛꯈꯤꯕ ꯁꯣꯏꯔꯣꯏ꯫" ꯇꯥꯃꯨꯕꯤ ꯂꯩꯔꯥꯡꯇꯣꯟꯒꯤ ꯃꯁꯝꯗꯨ ꯐꯠ ꯆꯤꯡꯗꯨꯅ ꯁꯥꯎꯔꯞ ꯇꯧꯅ, "ꯃꯤ ꯎꯁꯤꯠꯇꯕ ꯈꯪꯕ꯭ꯔꯥ ꯑꯉꯥꯡ ꯅꯪ?" ꯂꯩꯔꯥꯡꯇꯣꯟ ꯁꯨꯛꯇꯣꯛꯂꯒ, "ꯑꯌꯣ, ꯅꯥꯏꯌꯦ ꯆꯦ ꯇꯥꯃꯣ, ꯐꯥꯒꯤ ꯇꯧꯅꯤ, ꯊꯥꯗꯣꯛꯁꯦ, ꯐꯥꯒꯤ ꯇꯧꯅꯦꯕ꯫" ꯇꯥꯃꯨꯕꯤ ꯐꯠ ꯊꯥꯗꯣꯛꯇꯨꯅ ꯍꯥꯏ, "ꯑꯉꯥꯡꯅ ꯁꯤꯒꯦꯅ ꯍꯧꯔꯤꯌꯦ꯫" ꯅꯨꯡꯁꯤꯇꯣꯝꯕꯤꯅ, "ꯏꯆꯥꯒꯤꯗꯤ ꯏꯃꯥꯅ ꯈꯪꯅ ꯀꯨꯆꯨꯒ ꯆꯥꯟꯅꯕ ꯂꯩꯈꯣꯝ ꯃꯆꯨ ꯉꯥꯛꯇ ꯑꯣꯏꯅ ꯍꯥꯞꯄꯤꯅꯤꯗ꯫" ꯃꯇꯝꯗꯤ ꯑꯁꯨꯝ ꯍꯧꯈꯤ꯫ ꯂꯨꯍꯣꯡꯕ ꯅꯨꯃꯤꯠꯅꯤ꯫ ꯉꯁꯤꯁꯤ ꯅꯨꯄꯥ ꯅꯨꯄꯤ ꯑꯅꯤꯃꯛ ꯑꯃꯨꯛ ꯐꯥꯎꯕ ꯎꯅꯗꯅ ꯍꯣꯡꯒꯗꯧꯔꯤꯕ ꯂꯨꯍꯣꯡꯕꯅꯤ꯫ ꯀꯦꯔꯕꯅꯤꯅ ꯇꯥꯃꯨꯕꯤ ꯃꯁꯛ ꯑꯣꯜꯂꯤ꯫ ꯑꯗꯨ ꯃꯉꯥꯏ ꯃꯣꯔꯥꯝꯕꯁꯨ ꯀꯣꯌꯦꯠꯀ ꯌꯦꯠꯄꯗꯨꯗ ꯂꯋꯥꯏ ꯇꯥꯡꯕ ꯈꯪꯈꯤꯗ꯭ꯔꯦ꯫ ꯑꯅꯤꯗꯨ ꯆꯦꯞꯊ ꯆꯦꯞꯊ ꯌꯦꯡꯅꯗꯨꯅ ꯅꯣꯛꯐꯦꯠ ꯅꯣꯛꯐꯦꯠꯀ ꯇꯧꯅꯩ꯫ ꯑꯗꯨꯝꯅ ꯂꯨꯍꯣꯡꯕꯗꯨꯁꯨ ꯂꯣꯏꯈ꯭ꯔꯦ꯫ ꯀꯩꯅꯥꯁꯨ ꯅꯨꯄꯥ ꯃꯌꯨꯝ ꯌꯧꯔꯛꯂꯦ꯫ ꯇꯤꯜꯂꯝꯕ ꯃꯤꯌꯥꯝꯁꯨ ꯍꯟꯅꯈ꯭ꯔꯕ ꯃꯇꯨꯡꯅꯤ꯫ ꯆꯥꯛ ꯏꯁꯤꯡ ꯇꯣꯛꯂꯕ ꯃꯇꯨꯡ ꯃꯥꯒꯤ ꯃꯥꯒꯤ ꯀꯥꯗ ꯂꯩꯅꯔꯕ ꯃꯇꯝꯅꯤ꯫ ꯇꯃꯨꯕꯤ ꯃꯈꯣꯡ ꯌꯥꯟꯊ ꯐꯃꯨꯡꯗꯨꯗ ꯐꯝꯃꯤ꯫ ꯃꯃꯥꯏꯁꯨ ꯊꯥꯊꯣꯛꯂꯕ ꯃꯥꯜꯂꯤ꯫ ꯍꯥꯟꯅꯒꯤ ꯃꯁꯛꯇꯨꯗꯅꯤ ꯃꯥꯅ ꯐꯝꯂꯤꯕ꯫ ꯑꯗꯨ ꯃꯉꯥꯏ ꯃꯣꯔꯥꯝꯕꯁꯨ ꯉꯁꯥꯏ ꯃꯥꯟꯗꯣꯞ ꯃꯌꯥꯏꯗ ꯎꯅꯈꯤꯕ ꯁꯛꯇꯝ ꯑꯗꯨꯗꯒꯤꯗꯤ ꯂꯣꯏꯅ ꯇꯣꯉꯥꯜꯂꯤ꯫ ꯇꯃꯨꯕꯤ ꯃꯣꯔꯥꯝꯕ ꯎꯕꯗ ꯑꯃꯨꯛ ꯑꯃꯨꯛ ꯌꯦꯡꯗꯨꯅ ꯀꯞꯉꯥꯡ ꯇꯧꯅ ꯁꯣꯜꯂꯤ꯫ "ꯐꯖꯔꯦꯅꯦ, ꯑꯩꯉꯣꯟꯗꯒꯤ ꯍꯦꯟꯅ ꯊꯤꯕ ꯑꯃ ꯋꯥꯏꯊꯨꯡꯂꯦꯕ꯫ ꯏꯃꯥ, ꯁꯤ ꯄꯨꯝꯅꯃꯛ ꯅꯪꯅ ꯊꯣꯛꯍꯟꯕꯅꯤꯀꯣ꯫ ꯍꯥꯟꯅ ꯑꯃꯨꯛꯇꯪ ꯎꯅꯖꯔꯝꯂꯕꯗꯤ, ꯑꯃꯨꯛꯇꯪ ꯎꯅꯖꯔꯝꯂꯕꯗꯤ, ꯑꯩꯅꯦ ꯑꯁꯤ ꯌꯧꯅ ꯊꯤꯕ ꯅꯨꯄꯥꯁꯦ ꯑꯩ ꯐꯪꯖꯔꯝꯃꯣꯏꯗꯧꯕꯅꯤꯀꯣ꯫" ꯃꯣꯔꯥꯝꯕꯁꯨ ꯈꯜꯂꯤ, "ꯉꯁꯥꯏꯗꯤ ꯀꯦꯕꯒꯤꯔ ꯀꯩꯅꯣ ꯐꯅ ꯐꯖꯈꯤꯕꯅꯤ꯫ ꯑꯗꯨꯕꯨ ꯂꯣꯏꯔꯦ, ꯃꯃꯥꯏꯁꯦ ꯇꯥꯊꯣꯛꯈꯤꯕꯗꯒꯤꯗꯤ ꯅꯣꯡ ꯃꯔꯛꯇ ꯇꯥꯕ ꯁꯟꯊꯤ ꯊꯤꯕꯥꯛꯅ ꯀꯩꯗꯧꯔꯨꯅꯤ? ꯑꯣ, ꯁꯪꯕꯥꯅꯕꯤ, ꯅꯪꯅ ꯍꯦꯛ ꯆꯦꯟꯊꯣꯛꯑꯝꯗ꯭ꯔꯗꯤ ꯑꯩꯁꯦ ꯀꯩꯁꯨ ꯂꯧꯖꯔꯝꯃꯣꯏꯗꯧꯅꯤꯀꯣ ꯁꯤꯒꯤ ꯅꯨꯄꯤꯁꯦ꯫ ꯏꯕꯦꯝꯃ, ꯅꯪꯁꯦ ꯐꯠꯇꯤ ꯐꯠꯇꯕ ꯖꯥꯠꯅꯤꯀꯣ꯫ ꯀꯔꯤꯗꯤ ꯎꯄꯥꯏ ꯂꯩ? ꯑꯅꯤꯗꯨ ꯇꯛꯁꯤ ꯁꯣꯟꯕ ꯅꯠꯇꯅ ꯂꯨꯍꯣꯡꯕꯗꯨ ꯑꯃꯨꯛ ꯍꯟꯗꯣꯛꯂꯨꯕꯗꯤ ꯀꯅꯥꯅ ꯉꯝꯂꯨꯒꯅꯤ? ꯂꯥꯏꯕꯛꯇ ꯇꯝꯂꯝꯂꯕꯅꯤ ꯈꯟꯗꯣꯛꯅꯈ꯭ꯔꯦ꯫